ꯃꯁꯤ ꯈꯨꯟꯗꯅꯤ꯫ ꯈꯨꯟꯖꯥ ꯃꯤꯌꯥꯝ ꯑꯗꯨ ꯑꯄꯨꯟꯕ ꯑꯆꯧꯕ ꯃꯤꯐꯝ ꯑꯃ ꯐꯝꯃꯤ꯫ ꯊꯧꯉꯝꯕ ꯈꯦꯂꯦꯝꯕ ꯑꯃꯗꯤ ꯀꯥꯏꯂꯨꯝ, ꯃꯈꯣꯏ ꯑꯍꯨꯝꯅ ꯃꯄꯨꯡ ꯐꯥꯕ ꯊꯧꯗꯥꯡ ꯑꯗꯨ ꯄꯨꯏ꯫ ꯊꯧꯉꯝꯕꯅ ꯃꯤꯌꯥꯝ ꯌꯦꯡꯅ ꯍꯥꯏꯔꯛꯏ, "ꯍꯧꯖꯤꯛꯇꯤ ꯑꯩꯈꯣꯏ ꯊꯥ ꯃꯈꯥꯏ ꯑꯃ ꯆꯨꯞꯅ ꯂꯥꯟ ꯇꯝꯕꯁꯨ ꯂꯣꯏꯔꯦ꯫ ꯂꯥꯟꯒꯤ ꯊꯧꯔꯥꯡ ꯑꯁꯤ ꯉꯁꯤꯗꯒꯤ ꯍꯧꯕ ꯌꯥꯔꯦ꯫ ꯂꯥꯟ ꯇꯝꯕ ꯂꯣꯏꯔꯦ ꯍꯥꯏꯗꯨꯅꯁꯨ ꯂꯥꯟ ꯍꯦꯛꯇ ꯍꯧꯕꯗꯤ ꯌꯥꯈꯤꯔꯣꯏ꯫ ꯑꯩꯈꯣꯏ ꯈꯔ ꯑꯁꯤꯅ ꯑꯋꯥꯁꯤꯡꯒꯤ ꯃꯊꯛꯇ ꯂꯥꯟ ꯍꯦꯛꯇ ꯇꯧꯈꯤꯕꯗꯤ ꯌꯥꯔꯣꯏ꯫ ꯑꯩꯈꯣꯏ ꯃꯁꯦꯟ ꯑꯁꯤ ꯆꯨꯡꯁꯤꯟꯅꯈꯤꯁꯤ꯫ ꯑꯩꯈꯣꯏ ꯃꯁꯦꯟ ꯄꯨꯟꯁꯤꯟꯅꯈꯤꯁꯤ꯫ ꯉꯁꯤꯗꯒꯤ ꯅꯣꯡꯆꯨꯞꯇꯒꯤ ꯍꯧꯈ꯭ꯔꯒ ꯈꯥꯗꯒꯤ ꯋꯥꯡ, ꯋꯥꯡꯗꯒꯤ ꯅꯣꯡꯄꯣꯛ, ꯃꯥꯏꯀꯩ ꯃꯥꯏꯀꯩ ꯈꯨꯗꯤꯡ ꯑꯩꯈꯣꯏ ꯆꯥꯏꯊꯣꯛꯂꯒ ꯆꯤꯡꯒꯤ ꯈꯨꯟꯗ ꯂꯩꯕ ꯃꯤꯌꯥꯝ ꯄꯨꯝꯕ ꯍꯧꯅꯕ ꯊꯧꯔꯥꯡ ꯇꯧꯔꯁꯤ꯫ ꯃꯥꯏꯀꯩ ꯃꯥꯏꯀꯩ ꯁꯟꯗꯣꯛꯇꯨꯅ ꯐꯣꯡꯅ ꯑꯩꯈꯣꯏꯅ ꯆꯠꯄꯗꯤ ꯌꯥꯔꯣꯏ꯫ ꯂꯣꯟꯅ ꯊꯨꯞꯅ ꯑꯋꯥ ꯂꯥꯟꯃꯤꯁꯤꯡ ꯎꯗꯅꯕ ꯑꯋꯥ ꯂꯥꯟꯃꯤꯗꯒꯤ ꯃꯇꯝ ꯈꯔ ꯑꯃꯗꯤ ꯑꯩꯈꯣꯏ ꯅꯥꯊꯩꯈꯤꯁꯤ꯫ ꯈꯥ ꯑꯋꯥꯡ, ꯅꯣꯡꯄꯣꯛ ꯅꯣꯡꯆꯨꯞ, ꯃꯥꯏꯀꯩ ꯃꯥꯏꯀꯩ ꯈꯨꯗꯤꯡꯗꯒꯤ ꯑꯩꯈꯣꯏ ꯃꯁꯦꯟ ꯄꯨꯟꯁꯤꯟꯅꯕ ꯍꯥꯟꯅ ꯃꯊꯧ ꯇꯥꯏ꯫ ꯀꯅꯥ ꯀꯅꯥ ꯊꯧ ꯑꯁꯤꯒꯤ ꯁꯔꯨꯛ ꯌꯥꯒꯅꯤ? ꯃꯥꯏꯄꯨꯕ ꯉꯝꯒꯗꯕ ꯅꯁꯥꯅ ꯌꯥꯅ ꯆꯣꯡꯊꯣꯛꯆꯔꯛꯂꯣ꯫" ꯊꯧꯉꯝꯕꯒꯤ ꯋꯥꯗꯨ ꯇꯥꯕꯗ ꯆꯤꯡꯃꯤ ꯇꯝꯃꯤꯁꯤꯡꯒꯤ ꯃꯔꯛꯇ ꯀꯣꯛꯉꯥꯡꯅ ꯅꯣꯡꯄꯣꯛ, ꯍꯥꯎꯕꯅ ꯑꯋꯥꯡ, ꯑꯗꯨꯒ ꯄꯥꯏꯈꯣꯝꯕꯅ ꯈꯥ, ꯂꯣꯏꯕꯤꯁꯤꯡꯒꯤ ꯈꯨꯟꯖꯥꯁꯤꯡ ꯑꯗꯨ ꯄꯨꯟꯁꯤꯟꯅꯕ ꯍꯥꯏꯗꯨꯅ ꯊꯧꯗꯥꯡꯁꯤꯡ ꯑꯗꯨ ꯄꯨꯔꯒꯦ ꯂꯦꯞꯈ꯭ꯔꯤ꯫ ꯃꯈꯣꯏ ꯑꯃꯃꯝꯇꯪ ꯈꯛꯇ ꯆꯠꯄꯗꯤ ꯌꯥꯗꯕꯅꯤꯅ ꯃꯈꯣꯏꯒꯤ ꯇꯨꯡ ꯏꯟꯅꯕ ꯈꯣꯡꯂꯣꯏ ꯈꯔ ꯑꯃꯗꯤ ꯈꯟꯗꯣꯛꯇꯨꯅ ꯊꯝꯈ꯭ꯔꯤ꯫ ꯈꯣꯡꯂꯣꯏꯁꯤꯡ ꯑꯗꯨꯁꯨ ꯃꯁꯥꯅ ꯌꯥꯅ ꯆꯣꯡꯊꯣꯛꯆꯔꯛꯏ꯫ ꯀꯥꯏꯂꯨꯝꯁꯨ ꯆꯠꯀꯦ ꯍꯥꯏꯖꯕꯅꯤ, ꯑꯗꯨꯕꯨ ꯃꯍꯥꯛꯇꯤ ꯈꯨꯜꯂꯥꯛꯄꯒꯤ ꯊꯧꯁꯨ ꯄꯨꯔꯤ꯫ ꯑꯗꯨꯅ ꯃꯍꯥꯛꯅ ꯑꯔꯣꯟꯕ ꯄꯥꯎꯃꯤ ꯑꯣꯏꯕ ꯑꯗꯨ ꯌꯥꯔꯝꯗꯦ꯫ ꯊꯧꯉꯝꯕ ꯑꯃꯗꯤ ꯈꯦꯂꯦꯝꯕꯅ ꯃꯥꯒꯤ ꯃꯥꯒꯤ ꯃꯊꯧ ꯁꯤꯜꯂꯤꯉꯩ ꯊꯥꯕꯥꯅ ꯆꯣꯡꯊꯣꯔꯛꯏ꯫ ꯑꯗꯨꯒ ꯃꯤꯌꯥꯝ ꯌꯦꯡꯅ ꯍꯥꯏꯔꯛꯏ, "ꯏꯕꯨꯡ ꯁꯛꯄ ꯑꯃꯗꯤ ꯈꯨꯜ ꯃꯤꯌꯥꯝꯒꯤ ꯃꯐꯝꯗ ꯑꯩꯒꯤ ꯑꯣꯏꯕ ꯋꯥꯐꯝ ꯑꯃꯗ ꯊꯝꯖꯒꯦ꯫ ꯉꯁꯤ ꯑꯩꯅ ꯍꯥꯏꯒꯗꯧꯔꯤꯕ ꯋꯥꯐꯝ ꯑꯁꯤ ꯌꯥꯕꯤꯗꯕ ꯇꯧꯕꯤꯒꯅꯨ꯫" ꯀꯥꯏꯂꯨꯝꯅ ꯍꯥꯏꯔꯛꯏ, "ꯀꯔꯤ ꯋꯥꯅꯣ ꯊꯥꯕ? ꯅꯪꯅ ꯍꯥꯏꯅꯤꯡꯂꯤꯕꯁꯤꯡ ꯑꯗꯨ ꯀꯩꯅꯣ? ꯀꯣꯏꯊꯣꯛꯇꯨꯅ ꯂꯩꯔꯒꯅꯨ, ꯍꯦꯛꯇ ꯍꯥꯏꯌꯨ꯫" ꯊꯥꯕꯥꯇꯣꯟꯅ ꯍꯥꯏꯔꯛꯏ, "ꯏꯕꯨꯡ, ꯅꯆꯟ ꯑꯋꯥ ꯂꯩꯕꯥꯛꯇ ꯃꯇꯝ ꯈꯔ ꯂꯩꯖꯔꯨꯒꯦ꯫ ꯑꯋꯥꯒꯤ ꯂꯩꯃꯥꯏꯗ ꯑꯋꯥ ꯅꯤꯡꯉꯣꯜꯒꯤ ꯁꯛꯂꯣꯟ ꯂꯧꯗꯨꯅ, ꯑꯗꯨꯒ ꯑꯋꯥꯁꯤꯡꯒꯤ ꯑꯔꯣꯟ ꯑꯊꯨꯞ ꯄꯨꯝꯕ ꯑꯗꯨ ꯑꯩꯅ ꯂꯣꯏꯅꯃꯛ ꯈꯪꯗꯣꯛꯆꯔꯛꯀꯦ꯫ ꯑꯗꯨꯒ ꯏꯕꯨꯡꯁꯤꯡꯒꯤ ꯃꯐꯝꯗ ꯂꯣꯏꯅꯃꯛ ꯇꯝꯖꯒꯦ꯫ ꯃꯁꯤꯇꯗꯤ ꯌꯥꯕꯤꯌꯣ ꯏꯕꯨꯡ꯫" ꯊꯥꯎꯉꯝꯕꯅ ꯍꯥꯏꯔꯛꯏ, "ꯀꯩꯅꯣ ꯉꯁꯤ ꯏꯆꯟ ꯊꯕꯥꯇꯣꯟꯅ ꯍꯥꯏꯔꯤꯕꯁꯤꯕꯣ? ꯅꯨꯄꯤ ꯃꯆꯥ ꯅꯍꯥꯛꯅ ꯑꯋꯥ ꯂꯩꯕꯥꯛꯇ ꯂꯩꯗꯨꯅ ꯑꯔꯣꯟ ꯑꯊꯨꯞꯀꯤ ꯄꯥꯎ ꯑꯗꯨ ꯂꯧꯒꯗꯕ, ꯑꯗꯨꯒ ꯃꯩꯇꯩꯁꯤꯡꯒꯤ ꯃꯇꯦꯡ ꯄꯥꯡꯕ ꯑꯔꯥꯏꯕ ꯊꯕꯛ ꯑꯃꯗꯤ ꯅꯠꯇꯦ꯫ ꯃꯁꯤ ꯍꯥꯏꯗꯣꯛꯄꯗꯗꯤ ꯌꯥꯝꯅ ꯂꯥꯏꯅ ꯊꯣꯛꯄ ꯊꯕꯛ ꯑꯃꯅꯤ, ꯑꯗꯨꯕꯨ ꯎꯠꯊꯣꯛꯄꯗꯗꯤ ꯌꯥꯝꯅ ꯂꯨꯒꯅꯤ꯫" ꯈꯦꯂꯦꯝꯕꯅ ꯍꯥꯏꯔꯛꯏ, "ꯏꯆꯟꯒꯤ ꯄꯨꯟꯁꯤ ꯃꯥꯡꯕ ꯌꯥꯕꯒꯤ ꯐꯤꯕꯝꯅꯤ꯫ ꯑꯋꯥ ꯂꯥꯟꯃꯤꯁꯤꯡꯅ ꯈꯖꯤꯛꯇꯪ ꯁꯥꯃꯤꯟ ꯐꯪꯈꯤꯕꯗ ꯑꯔꯥꯏꯕ ꯊꯕꯛꯇꯤ ꯅꯠꯇꯦ ꯅꯪꯅ ꯍꯥꯏꯔꯤꯕꯗꯨ꯫" ꯀꯥꯏꯂꯨꯝꯅ ꯑꯃꯨꯛ ꯍꯥꯏꯔꯛꯏ, "ꯊꯕꯥꯇꯣꯟ, ꯅꯪꯒꯤ ꯈꯣꯡꯐꯝ ꯑꯗꯨ ꯈꯖꯤꯛ ꯀꯟꯃꯟꯗ꯭ꯔꯥ ꯊꯥꯡꯂꯤꯕ ꯑꯗꯨ?" ꯊꯕꯥꯇꯣꯟ ꯇꯨꯃꯤꯟꯅ ꯇꯥꯏ꯫ ꯊꯕꯥꯇꯣꯟꯅ ꯉꯁꯤ ꯍꯥꯏꯔꯤꯕ ꯋꯥꯁꯤ ꯇꯥꯔꯒ ꯂꯩꯔꯤꯅꯨ ꯑꯗꯨꯗꯤ ꯂꯩꯕ ꯌꯥꯗ꯭ꯔꯤ꯫ ꯃꯤꯌꯥꯝ ꯃꯔꯛꯇꯨꯗꯒꯤ ꯐꯨꯛ ꯂꯥꯎꯅ ꯍꯧꯒꯠꯂꯛꯏ꯫ ꯑꯗꯨꯒ ꯃꯁꯨ ꯅꯨꯄꯤꯒꯤ ꯃꯅꯥꯛꯇ ꯆꯦꯟꯁꯤꯜꯂꯛꯏ꯫ ꯂꯩꯔꯤꯅꯨ ꯍꯤꯛꯅ ꯍꯤꯛꯅ ꯀꯞꯄꯤ꯫ ꯑꯗꯨꯒ ꯊꯕꯥꯇꯣꯟ ꯌꯦꯡꯅ ꯑꯁꯨꯝꯅ ꯍꯥꯏꯔꯛꯏ, "ꯆꯥꯎꯔꯦ ꯁꯥꯡꯂꯛꯂꯦ ꯍꯥꯏꯗꯨꯅ ꯅꯁꯥꯅ ꯅꯁꯥꯒꯤ ꯐꯤꯔꯦꯞ ꯂꯧꯖꯕ ꯉꯝꯂꯕ ꯅꯠꯇ꯭ꯔꯣ ꯅꯪ? ꯅꯪꯒꯤ ꯐꯤꯔꯦꯞ ꯑꯗꯨ ꯂꯧꯔꯝꯗꯥꯏꯗ ꯁꯣꯜꯂꯕꯤ ꯅꯕꯦꯟ ꯑꯩꯒꯤ ꯏꯐꯝꯗ ꯍꯥꯏꯔꯝꯕ꯭ꯔꯥ? ꯍꯪꯂꯝꯕ꯭ꯔꯣ? ꯊꯕꯥꯇꯣꯟ, ꯅꯪ ꯅꯁꯥꯒꯤꯗ ꯈꯜꯂꯤ꯫ ꯁꯣꯜꯂꯕꯤ ꯅꯕꯦꯜ ꯑꯩꯒꯤꯗꯤ ꯀꯔꯤꯃꯠꯇ ꯈꯟꯗꯕ ꯉꯝꯂꯕ ꯅꯠꯇ꯭ꯔꯣ ꯅꯪ? ꯅꯪꯒꯤ ꯈꯣꯡꯐꯝꯗꯣ ꯍꯟꯗꯣꯛꯑꯣ ꯊꯕꯥ꯫" ꯊꯕꯥꯇꯣꯟꯅ ꯍꯥꯏꯔꯛꯏ, "ꯏꯕꯦꯟ, ꯑꯩ ꯏꯕꯦꯟꯕꯨ ꯅꯨꯡꯁꯤꯌꯦ꯫ ꯏꯕꯦꯟꯕꯨ ꯅꯨꯡꯁꯤꯕꯗꯧꯅ ꯏꯃꯥ ꯂꯩꯕꯥꯛ ꯑꯁꯤꯁꯨ ꯌꯥꯝꯅ ꯅꯨꯡꯁꯤꯌꯦ ꯏꯕꯦꯟ꯫ ꯃꯥꯏꯀꯩ ꯃꯥꯏꯀꯩ ꯈꯨꯗꯤꯡꯗ ꯀꯥꯡꯈꯣꯡ ꯆꯥꯏꯔꯤꯕ ꯑꯩꯈꯣꯏ ꯃꯁꯦꯟ ꯄꯨꯟꯁꯤꯟꯅꯕ ꯍꯣꯠꯅꯕꯗ ꯃꯥꯏꯄꯨꯅꯕꯒꯤ ꯊꯧꯗꯥꯡ ꯑꯗꯨ ꯅꯁꯨꯅ ꯄꯨꯕ ꯉꯝꯖꯒꯦ꯫ ꯄꯥꯝꯕ ꯀꯩꯔꯦꯜ ꯇꯔꯦꯠ ꯍꯥꯠꯄꯗꯤ ꯉꯝꯂꯒ ꯌꯦꯛꯅꯕ ꯑꯋꯥꯁꯤꯡꯕꯨꯗꯤ ꯀꯔꯤꯒꯤ ꯍꯥꯠꯄ ꯑꯃꯗꯤ ꯂꯥꯟꯊꯦꯡꯅꯕ ꯉꯝꯂꯣꯏ ꯏꯕꯦꯟ?" ꯂꯩꯔꯤꯅꯨꯅ ꯍꯥꯏꯔꯛꯏ, "ꯊꯕꯥꯇꯣꯟ, ꯅꯪꯕꯨ ꯉꯥꯎꯔꯕꯣ? ꯉꯥꯎꯔꯕꯣ ꯅꯪꯕꯨ? ꯆꯣꯔꯣꯜ ꯄꯥꯂꯣꯟ ꯄꯨꯡꯂꯣꯟꯗ ꯂꯣꯜꯂꯤꯕ ꯑꯗꯨꯕꯨ ꯅꯪ ꯅꯨꯄꯤꯅꯤ, ꯅꯪ ꯀꯥꯎꯔꯕ꯭ꯔꯣ?" ꯊꯕꯥꯇꯣꯟꯅ, "ꯏꯕꯦꯟ, ꯃꯥꯂꯦꯝ ꯂꯩꯃ ꯏꯃꯥ ꯑꯁꯤ ꯅꯨꯄꯤꯅꯤ꯫ ꯃꯥꯒꯤ ꯇꯝꯄꯥꯛꯇꯒꯤ ꯅꯠꯇ꯭ꯔꯣ ꯃꯌꯥꯝꯅ ꯄꯨꯟꯁꯤ ꯁꯤꯟꯊꯥ ꯄꯥꯡꯂꯤꯕ ꯑꯁꯤ? ꯑꯗꯨꯕꯨ ꯃꯥꯂꯦꯝ ꯏꯃꯥ ꯑꯁꯤ ꯅꯣꯡꯃꯇ ꯋꯥꯏ ꯍꯥꯏꯗꯦꯅꯦ ꯏꯕꯦꯟ꯫ ꯑꯩꯁꯨ ꯅꯨꯄꯤꯅꯤ, ꯃꯥꯂꯦꯝ ꯏꯃꯥꯒ ꯄꯥꯡꯀꯛꯅꯤ꯫ ꯀꯔꯤꯒꯤꯗꯤ ꯅꯤꯡꯍꯟꯅꯔꯨꯒꯅꯤ ꯏꯕꯦꯟ? ꯏꯃꯥ ꯃꯍꯥꯛꯅ ꯃꯥꯂꯦꯝ ꯄꯨꯝꯕꯗ ꯂꯩꯕ ꯑꯋꯥ ꯑꯅꯥ ꯀꯌꯥ ꯀꯣꯛꯊꯣꯛꯄ ꯉꯝꯂꯒ ꯑꯩꯅꯗꯤ ꯀꯔꯤꯒꯤꯅꯣ ꯏꯃꯥ ꯂꯩꯕꯥꯛꯀꯤꯗꯃꯛ ꯊꯧꯗꯥꯡ ꯄꯨꯔꯣꯏꯗꯕꯁꯤ?" ꯂꯩꯔꯤꯅꯨ ꯃꯁꯨ ꯊꯕꯥꯇꯣꯟꯒꯤ ꯋꯥꯗꯨ ꯇꯥꯕꯗ ꯍꯤꯛꯅ ꯍꯤꯛꯅ ꯀꯞꯄꯤ꯫ ꯉꯁꯤꯗꯤ ꯊꯕꯥꯇꯣꯟ ꯑꯗꯨ ꯅꯍꯥꯟꯒꯤ ꯊꯕꯥ ꯑꯣꯏꯈꯤꯗ꯭ꯔꯤ꯫ ꯉꯥꯡꯅ ꯁꯛꯅꯕ ꯌꯥꯗꯕ ꯊꯕꯥꯇꯣꯟ ꯑꯃ ꯑꯣꯏꯈ꯭ꯔꯤ꯫ ꯂꯩꯔꯤꯅꯨꯅ ꯀꯞꯄꯗꯨ ꯎꯔꯒ ꯊꯕꯥꯇꯣꯟꯁꯨ ꯅꯨꯡꯉꯥꯏꯖꯗꯦ꯫ ꯑꯗꯨꯕꯨ ꯃꯍꯥꯛ ꯈꯥꯡꯒꯦ ꯌꯥꯎꯅ ꯈꯥꯡꯈ꯭ꯔꯤ꯫ ꯃꯊꯃꯣꯏ ꯑꯗꯨ ꯀꯟꯁꯤꯟꯈ꯭ꯔꯤ꯫ ꯀꯥꯏꯂꯨꯝꯅ ꯆꯥꯃꯔꯛ ꯊꯕꯥꯇꯣꯟ ꯑꯗꯨ ꯃꯍꯥꯛꯀꯤ ꯀꯣꯡꯐꯝꯗꯒꯤ ꯍꯟꯗꯣꯛꯅꯕ ꯍꯥꯏ꯫ ꯑꯗꯨꯕꯨ ꯌꯥꯕ ꯀꯧꯕ ꯂꯩꯈꯤꯗ꯭ꯔꯤ꯫ ꯊꯕꯥꯇꯣꯟ ꯑꯗꯨ ꯊꯕꯥꯅ ꯑꯗꯨꯝꯅ ꯑꯅꯝ ꯀꯟꯕ, ꯊꯧꯅꯥ ꯐꯕ ꯎꯔꯒ ꯂꯥꯟꯖꯦꯟꯅꯔꯛꯄ ꯃꯩꯇꯩꯁꯤꯡꯒꯤ ꯃꯔꯛꯇꯁꯨ ꯂꯩꯁꯤꯔꯦꯝꯕꯤ, ꯇꯃꯨꯕꯤ, ꯇꯔꯨꯕꯤ, ꯆꯤꯡꯃꯤ ꯅꯤꯉꯣꯜꯗꯨꯅ ꯆꯣꯡꯂꯣꯏꯕꯤ, ꯒꯥꯏꯖꯤꯡꯂꯨ, ꯃꯈꯣꯏꯁꯨ ꯂꯥꯟꯗ ꯌꯥꯎꯔꯒꯦ, ꯊꯕꯥꯒꯤ ꯃꯇꯨꯡ ꯏꯟꯗꯨꯅ ꯃꯍꯥꯛꯀꯤ ꯈꯣꯡꯂꯣꯏ ꯑꯣꯏꯔꯒꯦ ꯍꯥꯏꯔꯛꯂꯤ꯫ ꯂꯩꯔꯤꯅꯨ ꯑꯗꯨ ꯋꯥ ꯃꯈꯥ ꯇꯥꯕ ꯉꯝꯈꯤꯗꯦ꯫ ꯃꯁꯨꯒꯤ ꯑꯅꯤꯡꯕ ꯑꯄꯥꯝꯕꯒꯤ ꯃꯥꯌꯣꯛꯇ ꯂꯦꯞꯄ ꯉꯝꯗ꯭ꯔꯤ꯫ ꯆꯤꯡꯃꯤ ꯇꯝꯃꯤ ꯆꯞ ꯃꯥꯟꯅꯈ꯭ꯔꯤ꯫ ꯃꯥꯅ ꯃꯥꯅ ꯑꯉꯝꯕ ꯊꯧꯗꯥꯡ ꯄꯥꯡꯒꯗꯧꯔꯤ꯫ ꯃꯥꯏꯀꯩ ꯃꯥꯏꯀꯩ ꯁꯟꯗꯣꯛꯅꯕ ꯍꯥꯏꯅꯔꯤ꯫ ꯃꯤꯈꯥ ꯄꯣꯟꯗꯨꯅ ꯍꯤꯡꯒꯗꯣꯏ ꯁꯔꯨꯛ ꯅꯣꯡꯃꯇ ꯑꯣꯏꯔꯕꯁꯨ ꯅꯤꯡꯇꯝꯅ ꯍꯤꯡꯕꯅ ꯑꯁꯦꯡꯕ ꯍꯤꯡꯕꯒꯤ ꯃꯍꯥꯎꯅꯤ꯫ ꯆꯤꯡꯃꯤ ꯇꯝꯃꯤ ꯑꯗꯨ ꯄꯨꯟꯅ ꯂꯥꯎꯃꯤꯟꯅꯩ꯫ ꯊꯕꯥꯇꯣꯟ ꯑꯗꯨ ꯒꯥꯏꯖꯤꯡꯂꯨꯒ ꯂꯣꯏꯅꯗꯨꯅ ꯑꯋꯥ ꯂꯩꯕꯥꯛꯇ ꯆꯠꯅꯕ ꯊꯧꯔꯥꯡ ꯇꯧꯈ꯭ꯔꯤ꯫ ꯆꯣꯡꯊꯣꯔꯛꯂꯤꯕ ꯃꯈꯣꯏꯁꯤꯡ ꯑꯗꯨꯗꯒꯤ ꯃꯍꯥꯛꯅ ꯄꯥꯝꯅ ꯑꯃ ꯈꯟꯕꯅꯤ꯫ ꯂꯩꯔꯤꯅꯨ ꯃꯁꯨꯒꯤ ꯑꯄꯥꯝꯕ ꯑꯗꯨꯗ ꯌꯦꯠꯄ ꯉꯝꯗ꯭ꯔꯤ꯫ ꯄꯨꯛꯆꯦꯜ ꯄꯤꯛꯂꯝꯕꯅꯤ ꯍꯥꯟꯅꯗꯤ ꯂꯩꯔꯤꯅꯨ ꯑꯗꯨ꯫ ꯑꯗꯨꯕꯨ ꯏꯃꯥ ꯂꯩꯕꯥꯛꯄꯨ ꯅꯨꯡꯁꯤꯕꯒꯤ ꯂꯣꯏꯕ ꯅꯥꯏꯗ꯭ꯔꯕ ꯊꯧꯅꯥ ꯎꯔꯨꯕꯗ ꯂꯩꯔꯤꯅꯨꯒꯤ ꯃꯆꯤꯜꯗ ꯑꯁꯨꯝꯅ ꯁꯣꯜꯂꯤ꯫ "ꯑꯩꯒꯤ ꯏꯁꯨꯒꯤ ꯑꯄꯥꯝꯕꯗ, ꯑꯅꯤꯡꯕꯗ ꯑꯩ ꯑꯃꯨꯛ ꯍꯟꯅ ꯌꯦꯠꯂꯔꯣꯏ꯫ ꯃꯥꯅ ꯆꯠꯅꯤꯡꯂꯤꯕ ꯂꯝꯕꯤ ꯑꯁꯤꯗ ꯆꯠꯆꯔꯁꯅꯨ꯫ ꯀꯣꯔꯧ ꯅꯪꯅ ꯋꯥꯡꯕ꯭ꯔꯥ? ꯄꯟꯊꯧ ꯏꯄꯥꯅ ꯃꯋꯥꯡꯉꯤ꯫ ꯃꯥꯂꯦꯝ ꯏꯃꯥꯅ ꯂꯨꯝꯕ꯭ꯔꯥ? ꯄꯂꯦꯝ ꯏꯃꯥꯅ ꯃꯔꯨꯝꯃꯤ꯫ ꯆꯤꯡꯃꯤ ꯇꯝꯃꯤ ꯄꯣꯛꯄꯤ, ꯄꯣꯛꯅꯐꯝ ꯂꯝꯗꯝ ꯏꯃꯥꯅ ꯃꯍꯦꯜꯂꯤ꯫ ꯑꯩꯒꯤ ꯏꯁꯨꯒꯤ ꯐꯤꯔꯦꯞ ꯑꯁꯤꯗ ꯅꯕꯣꯛ ꯑꯩꯁꯨ ꯌꯥꯔꯤ꯫" ꯀꯥꯏꯂꯨꯝ ꯊꯕꯥꯇꯣꯟꯒꯤ ꯑꯄꯥꯝꯕ ꯑꯗꯨꯗ ꯃꯍꯥꯛꯁꯨ ꯌꯥꯔꯤ꯫ ꯊꯕꯥꯇꯣꯟ ꯑꯋꯥ ꯂꯩꯕꯥꯛꯇ ꯑꯔꯣꯟꯕ ꯄꯥꯎꯃꯤ ꯑꯣꯏꯅ ꯆꯠꯄ ꯑꯗꯨ ꯃꯍꯥꯛꯁꯨ ꯍꯔꯥꯎ ꯍꯔꯥꯎ ꯌꯥꯔꯛꯂꯤ꯫ ꯍꯧꯖꯤꯛꯇꯤ ꯃꯥꯏꯀꯩ ꯃꯥꯏꯀꯩ ꯈꯨꯗꯤꯡꯗ ꯄꯨꯟꯁꯤꯟꯅꯕ ꯑꯔꯣꯟꯕ ꯃꯩꯇꯩ ꯑꯃꯗꯤ ꯆꯤꯡꯃꯤ ꯃꯈꯩ ꯆꯤꯡꯒꯤ ꯈꯨꯜꯁꯤꯡ ꯑꯗꯨꯗ ꯃꯆꯣꯏ ꯃꯆꯣꯏ ꯆꯣꯏꯊꯣꯛꯇꯨꯅ ꯄꯨꯟꯁꯤꯟꯅꯕ ꯇꯧꯈ꯭ꯔꯤ꯫ ꯊꯕꯥꯇꯣꯟꯁꯨ ꯅꯣꯡꯄꯣꯛ ꯃꯥꯏꯀꯩꯗ ꯒꯥꯏꯖꯤꯡꯂꯨꯒ ꯂꯣꯏꯅꯗꯨꯅ ꯂꯝꯒꯣꯏ ꯁꯒꯣꯜ ꯅꯥꯎꯖꯤꯡꯂꯦꯟ ꯑꯃꯗꯤ ꯂꯨꯍꯦꯟꯕꯤ ꯇꯣꯡꯗꯨꯅ ꯅꯣꯡꯄꯣꯛ ꯃꯥꯏꯀꯩ ꯌꯧꯅꯕ ꯈꯣꯡꯗꯣꯏꯈ꯭ꯔꯦ꯫ ꯊꯕꯥꯇꯣꯟ ꯑꯃꯗꯤ ꯒꯥꯏꯖꯤꯡꯂꯨ ꯅꯣꯡꯆꯨꯞ ꯆꯤꯡꯌꯥ ꯂꯥꯏꯃꯇꯣꯜ ꯆꯤꯡꯗꯒꯤ ꯂꯥꯝꯊꯔꯤ꯫ ꯑꯁꯣꯝꯗꯅ ꯇꯣꯡꯖꯩ ꯃꯔꯤꯜꯗꯅꯤ ꯃꯩꯇꯩ ꯂꯥꯟꯃꯤ ꯑꯅꯤ ꯑꯃꯁꯨ ꯃꯌꯥꯡ ꯂꯩꯕꯥꯛ ꯀꯁꯥꯔ ꯃꯥꯏꯀꯩ ꯄꯪꯂꯛꯂꯤ꯫ ꯕꯔꯥꯛ ꯇꯨꯔꯦꯜ ꯈꯣꯡꯕꯥꯜ ꯌꯧꯔꯛꯂꯤ꯫ ꯕꯔꯥꯛ ꯇꯨꯔꯦꯜ ꯈꯣꯡꯕꯥꯜ ꯑꯗꯨ ꯈꯨꯟꯗꯥ ꯂꯩꯇꯥꯕ ꯍꯧꯈꯤꯕ ꯕꯔꯥꯛ ꯇꯝꯄꯥꯛꯇ ꯆꯪꯖꯐꯝ ꯂꯧꯈꯤꯗꯨꯅ ꯂꯩꯕ ꯃꯩꯇꯩꯁꯤꯡ ꯑꯗꯨ ꯄꯨꯟꯁꯤꯟꯅꯕ ꯃꯩꯇꯩ ꯂꯥꯟꯃꯤ ꯆꯥꯎꯕ ꯑꯃꯗꯤ ꯈꯣꯃꯩ ꯈꯣꯡꯗꯣꯏꯔꯛꯂꯤ꯫ ꯖꯤꯔꯤ ꯌꯧꯔꯛꯂꯤ꯫ ꯂꯦꯞꯇꯅ ꯂꯥꯛꯄꯅ ꯖꯤꯔꯤꯗꯒꯤ ꯀꯁꯥꯔ ꯌꯧꯔꯝꯗꯥꯏꯗ ꯂꯩꯕ ꯆꯤꯡꯒꯣꯜ ꯑꯗꯨ ꯂꯥꯜꯂꯛꯂꯤ꯫ ꯁꯒꯣꯜ ꯊꯧꯅ ꯊꯧꯅ ꯆꯥꯎꯕꯅ ꯍꯥꯏꯔꯛꯏ, "ꯄꯥꯊꯧ ꯈꯣꯃꯩ, ꯑꯩꯈꯣꯏꯅ ꯉꯁꯤ ꯂꯥꯜꯂꯛꯂꯤꯕ ꯆꯤꯡ ꯑꯁꯤꯗꯤ ꯑꯃꯨꯛ ꯑꯃꯨꯛ ꯍꯦꯛꯇ ꯋꯥꯡꯈꯠꯄ ꯆꯤꯡꯅꯤ꯫ ꯆꯤꯡ ꯑꯁꯤꯒꯤ ꯃꯃꯤꯡꯁꯤ ꯇꯝꯐꯥ ꯏꯔꯣꯏ ꯆꯤꯡ ꯀꯧꯏ꯫ ꯆꯤꯡ ꯑꯁꯤꯒꯤ ꯌꯦꯡꯊꯈꯤꯕꯗ ꯑꯥꯗ ꯎꯔꯤ ꯕꯔꯥꯛ ꯇꯝꯄꯥꯛ ꯑꯗꯨ ꯕꯔꯥꯛ ꯇꯨꯔꯦꯜꯅ ꯐꯥꯎꯗꯨꯅ ꯆꯦꯜꯂꯤꯕ ꯕꯔꯥꯛ ꯇꯨꯔꯦꯜ ꯈꯣꯡꯕꯥꯜ ꯑꯁꯤꯗ ꯄꯣꯏꯔꯩ ꯏꯄꯥ ꯏꯆꯥ ꯀꯌꯥ ꯑꯃꯅ ꯑꯋꯥꯁꯤꯡꯒꯤ ꯃꯤꯑꯣꯠ ꯃꯤꯅꯩ ꯀꯤꯕꯗꯒꯤ ꯊꯋꯥꯏ ꯇꯕꯨ ꯍꯤꯡꯂꯕꯗꯤ ꯍꯥꯏꯗꯨꯅ ꯆꯦꯟꯈꯤꯕꯅ ꯕꯔꯥꯛ ꯈꯣꯡꯕꯥꯜ ꯑꯁꯤꯗ ꯇꯥꯡꯖꯐꯝ ꯂꯧꯈ꯭ꯔꯤ꯫" ꯈꯣꯃꯩꯅ ꯑꯃꯨꯛ ꯍꯥꯏꯔꯛꯏ, "ꯅꯨꯡꯁꯤꯗ ꯕꯔꯥꯛ ꯇꯨꯔꯦꯜ, ꯅꯪꯅ ꯄꯤꯔꯤꯀꯣ ꯍꯤꯡꯅꯕꯒꯤ ꯃꯍꯥꯎ ꯑꯃ꯫ ꯃꯌꯣꯜ ꯀꯪꯂꯕ ꯎꯄꯥꯜꯗ ꯃꯌꯣꯜ ꯆꯣꯡꯍꯜꯂꯤꯕ ꯍꯥꯗ ꯕꯔꯥꯛ ꯇꯨꯔꯦꯜꯋꯣ, ꯅꯪꯒꯤ ꯏꯁꯤꯡ ꯏꯔꯤꯛ ꯑꯁꯤꯅ ꯆꯣꯛꯊꯔꯨꯔꯕ ꯃꯩꯇꯩ ꯏꯄꯥ ꯏꯆꯥꯁꯤꯡꯒꯤ ꯏꯈꯧ ꯂꯥꯡꯕ ꯑꯁꯤ ꯀꯣꯛꯍꯟꯕꯤꯌꯨꯀꯣ꯫" ꯍꯥꯏꯅ ꯍꯥꯏꯅ ꯑꯅꯤ ꯑꯗꯨ ꯋꯥꯔꯤ ꯁꯥꯅ ꯁꯥꯅ ꯂꯦꯞꯇꯅ ꯂꯥꯛꯄꯅ ꯁꯒꯣꯜ ꯊꯧꯔꯛꯄꯅ ꯇꯝꯐꯥ ꯏꯔꯣꯏ ꯆꯤꯡ ꯊꯅꯝꯂꯤ꯫ ꯕꯔꯥꯛ ꯈꯣꯡꯕꯥꯜ ꯑꯗꯨꯗ ꯇꯥꯕ ꯂꯈꯤꯄꯨꯔ ꯈꯨꯅꯧ ꯌꯧꯔꯛꯂꯤ꯫ ꯐꯨꯂꯔꯇꯥꯟ ꯂꯝꯈꯥꯏ, ꯐꯨꯂꯔꯇꯥꯟꯗꯒꯤ ꯂꯈꯤꯄꯨꯔ ꯈꯨꯃꯟ ꯃꯩꯇꯩ ꯂꯥꯟꯃꯤ ꯑꯅꯤ ꯑꯗꯨ ꯂꯥꯛꯄ ꯎꯕꯗ ꯂꯥꯟꯆꯦꯟꯅꯔꯛꯈꯤꯕ ꯃꯩꯇꯩ ꯃꯆꯥꯁꯤꯡ ꯑꯗꯨ ꯅꯤꯡꯕ ꯀꯥꯏꯅ ꯍꯤꯛꯅ ꯍꯤꯛꯅ ꯀꯞꯅꯩ꯫ ꯁꯒꯣꯜ ꯂꯥꯟꯃꯤ ꯑꯅꯤ ꯑꯗꯨ ꯎꯕꯗ ꯅꯨꯄꯤ ꯑꯃꯅ ꯆꯦꯟꯁꯤꯜꯂꯒ ꯀꯞꯇꯨꯅ ꯍꯥꯏꯔꯛꯏ, "ꯃꯩꯇꯩ ꯂꯥꯟꯃꯤ ꯑꯊꯧꯕ, ꯀꯝꯗꯧꯍꯧꯔꯒꯦ ꯄꯣꯏꯔꯩ ꯃꯩꯇꯩ ꯂꯩꯕꯥꯛ ꯑꯗꯨ?" ꯆꯥꯎꯕꯅ ꯍꯥꯏꯔꯛꯏ, "ꯏꯆꯟ, ꯁꯪꯈꯤꯕ ꯃꯆꯨ ꯑꯗꯨꯅ ꯑꯍꯣꯡꯕ ꯂꯩꯍꯧꯗ꯭ꯔꯤ꯫ ꯄꯣꯏꯔꯩ ꯂꯝꯗꯝ ꯑꯗꯨꯗꯤ ꯍꯥꯃꯨ ꯍꯥꯃꯨꯅꯤ ꯍꯥꯟꯅꯒꯤ ꯐꯤꯕꯝ ꯑꯗꯨ꯫" ꯅꯨꯄꯤ ꯑꯗꯨꯅ ꯍꯥꯏꯔꯛꯏ, "ꯌꯨꯝꯁꯤꯡꯒꯤ ꯀꯣꯟꯊꯣꯡ ꯑꯗꯨꯅ ꯀꯅꯥꯕꯨ ꯉꯥꯏꯅ ꯂꯩꯔꯝꯒꯅꯤ? ꯏꯍꯥꯡ ꯍꯥꯡꯂꯕ ꯄꯣꯂꯥꯡꯈꯣꯛꯁꯤꯡ ꯑꯗꯨꯅ ꯆꯔꯩ ꯐꯤꯕꯨ ꯐꯧꯔꯨ ꯂꯥꯎ, ꯈꯨꯂꯥꯝ ꯇꯣꯏꯅ ꯀꯧꯔꯛꯂꯤ ꯏꯕꯨꯡ꯫ ꯅꯨꯡꯁꯤꯔꯕ ꯌꯨꯝ ꯑꯗꯨꯕꯨ ꯊꯥꯗꯣꯛꯂꯝ ꯀꯩꯁꯥꯝꯄꯥꯠꯇ ꯄꯣꯛꯄꯤ ꯅꯆꯜꯗꯤ ꯂꯈꯤꯄꯨꯔ ꯑꯁꯤꯗ ꯁꯩꯗꯥꯡꯂꯤ꯫ ꯀꯔꯝꯕ ꯅꯨꯃꯤꯠ ꯊꯥꯗꯅꯣ ꯄꯣꯛꯅꯐꯝ ꯂꯝꯗꯝꯗ ꯍꯟꯒꯗꯧꯔꯤꯕꯁꯤ?" ꯆꯥꯎꯕꯅ ꯍꯥꯏꯔꯛꯏ, "ꯀꯨꯏꯔꯔꯣꯏ ꯏꯆꯟ, ꯁꯂꯥꯏ ꯇꯔꯦꯠꯀꯤ ꯐꯤꯔꯥꯜ ꯃꯆꯨꯅ ꯑꯇꯤꯌꯥ ꯄꯛꯅ ꯄꯥꯏꯔꯒꯗꯕ ꯃꯗꯨꯒꯤ ꯊꯧ ꯑꯗꯨ ꯄꯨꯗꯨꯅ ꯑꯩꯈꯣꯏ ꯃꯐꯝ ꯑꯁꯤꯗ ꯂꯥꯛꯄꯅꯤ꯫ ꯂꯥꯟꯆꯦꯟꯅꯈꯤꯕꯁꯤꯡ ꯑꯗꯨ ꯄꯨꯟꯁꯤꯟꯗꯨꯅ ꯑꯋꯥꯁꯤꯡꯒꯤ ꯃꯥꯌꯣꯛꯇ ꯂꯥꯟ ꯑꯩꯈꯣꯏ ꯃꯁꯦꯟ ꯄꯨꯟꯁꯤꯜꯂꯁꯤ꯫" ꯅꯨꯄꯤ ꯑꯗꯨꯅ ꯍꯥꯏꯔꯛꯏ, "ꯍꯥꯗ ꯏꯕꯨꯡ ꯃꯩꯇꯩ ꯑꯊꯧꯕ, ꯅꯆꯜ ꯑꯩꯁꯨ ꯏꯕꯨꯡꯒꯤ ꯇꯨꯡ ꯏꯟꯗꯨꯅ ꯂꯥꯟꯐꯝ ꯑꯗꯨꯗ ꯃꯥꯌꯣꯛ ꯌꯥꯔꯒꯦ꯫ ꯏꯕꯨꯡ, ꯑꯋꯥꯁꯤꯡꯒꯤ ꯇꯝꯊꯤꯔꯕ ꯂꯥꯟ ꯑꯗꯨꯗ ꯑꯩꯒꯤ ꯏꯃꯥ ꯏꯄꯥ ꯑꯗꯨ ꯉꯝꯅꯃꯛ ꯂꯣꯏꯅ ꯊꯋꯥꯏ ꯃꯥꯡꯈ꯭ꯔꯤ꯫ ꯑꯩꯇꯅꯤ ꯍꯤꯡꯍꯧꯕ꯫" ꯈꯣꯃꯩꯅ ꯑꯃꯨꯛ ꯍꯥꯏꯔꯛꯏ, "ꯄꯨꯛꯅꯤꯡ ꯍꯟꯊꯒꯅꯨ ꯏꯆꯟ, ꯍꯧꯖꯤꯛꯁꯨ ꯃꯇꯝ ꯂꯩꯔꯤ꯫ ꯑꯋꯥꯁꯤꯡꯒꯤ ꯃꯥꯌꯣꯛꯇ ꯑꯅꯧꯕ ꯂꯥꯟꯖꯪ ꯑꯃ꯫" ꯑꯁꯨꯝꯅ ꯂꯈꯤꯄꯨꯔꯗ ꯈꯨꯟꯗꯥꯕ ꯃꯩꯇꯩꯁꯤꯡ ꯑꯗꯨ ꯄꯨꯟꯁꯤꯟꯈ꯭ꯔꯦ꯫ ꯂꯈꯤꯄꯨꯔꯗ ꯅꯠꯇꯅ ꯕꯔꯥꯛ ꯇꯝꯄꯥꯛꯇ ꯆꯣꯏꯅ ꯆꯣꯏꯅ ꯇꯥꯔꯤꯕ ꯃꯩꯇꯩ ꯈꯨꯟꯖꯥꯁꯤꯡ ꯑꯗꯨ ꯖꯔꯤꯕꯣꯟ, ꯁꯤꯡꯒ꯭ꯔꯤꯕꯣꯟ, ꯁ꯭ꯔꯤꯕꯔ, ꯀꯣꯟꯖꯦꯡ ꯂꯩꯀꯥꯏ, ꯁꯤꯜꯆꯔ ꯇꯨꯈꯣ ꯑꯁꯤꯅꯆꯤꯡꯕ ꯃꯩꯇꯩ ꯃꯁꯦꯟ ꯃꯁꯦꯟ ꯄꯨꯟꯁꯤꯜꯂꯤ꯫ ꯈꯣꯃꯩ ꯑꯃꯗꯤ ꯆꯥꯎꯕꯅ ꯍꯣꯠꯅꯕꯗꯒꯤ ꯄꯨꯟꯁꯤꯟꯕ ꯉꯝꯂꯛꯂꯤ꯫ ꯑꯃꯔꯣꯝꯗ ꯃꯩꯇꯩ ꯃꯆꯥ ꯑꯌꯥꯝꯕ ꯃꯁꯥꯅ ꯌꯥꯖꯅ ꯃꯩꯇꯩ ꯂꯥꯟꯃꯤ ꯑꯣꯏꯒꯦ ꯍꯥꯏꯗꯨꯅ ꯆꯣꯡꯊꯣꯔꯛꯏ꯫ ꯕꯔꯥꯛ ꯇꯝꯄꯥꯛ ꯑꯗꯨꯗ ꯇꯣꯞꯅ ꯏꯪꯅ ꯆꯤꯛꯅ ꯂꯩꯕ ꯃꯩꯇꯩ ꯈꯨꯜ ꯑꯃꯗꯅꯤ꯫ ꯈꯨꯜ ꯑꯗꯨꯒꯤ ꯃꯃꯤꯡꯅ ꯅꯨꯡꯕꯧ ꯀꯧꯏ꯫ ꯅꯨꯡꯕꯧ ꯍꯥꯏꯔꯤꯕ ꯈꯨꯜ ꯑꯁꯤꯒ ꯅꯛꯅꯅ ꯑꯅꯨꯋꯥ ꯄꯥꯠ ꯀꯧꯕ ꯑꯃ ꯂꯩ꯫ ꯄꯥꯠ ꯑꯁꯤꯒꯤ ꯃꯄꯥꯜꯗ ꯇꯦꯔꯥ ꯄꯥꯝꯕꯤ ꯑꯆꯧꯕ ꯄꯔꯦꯡ ꯄꯔꯦꯡ ꯁꯥꯅ ꯍꯧꯏ꯫ ꯍꯥꯏꯔꯤꯕ ꯑꯅꯨꯋꯥ ꯄꯥꯠ ꯑꯁꯤꯗ ꯇꯦꯅꯋꯥ ꯃꯌꯥꯝ ꯑꯃꯁꯨ ꯆꯥꯛꯇꯥꯏ꯫ ꯄꯣꯏꯔꯩ ꯃꯩꯇꯩ ꯂꯝꯗꯒꯤ ꯆꯦꯜꯂꯛꯄ ꯑꯉꯥꯡ ꯅꯤꯄꯥ ꯃꯆꯥ ꯑꯃꯅ ꯄꯥꯠ ꯃꯄꯥꯜ ꯑꯗꯨꯗ ꯂꯦꯞꯄꯤ ꯑꯃꯗꯤ ꯇꯦꯅꯋꯥꯁꯤꯡ ꯑꯗꯨ ꯌꯦꯡꯅ ꯑꯁꯨꯝꯅ ꯍꯥꯏꯔꯛꯏ, "ꯇꯦ ꯇꯦ ꯇꯦꯅꯋꯥ, ꯀꯩꯁꯥꯝꯄꯥꯠꯀꯤ ꯇꯦꯅꯋꯥ, ꯍꯩꯅꯧꯅ ꯃꯨꯜꯂꯒ꯫" ꯑꯁꯤ ꯍꯥꯏꯔꯒ ꯋꯥ ꯃꯈꯥꯗꯤ ꯇꯥꯈꯤꯗ꯭ꯔꯤ꯫ ꯑꯉꯥꯡ ꯑꯗꯨ ꯍꯤꯛꯅ ꯍꯤꯛꯅ ꯀꯞꯄꯛꯏ꯫ "ꯍꯥꯗ ꯇꯦꯅꯋꯥ ꯁꯤꯛꯂꯥꯍꯨ, ꯅꯈꯣꯏꯗꯤ ꯀꯣꯏꯅ ꯄꯥꯏꯕꯅꯤ꯫ ꯄꯣꯏꯔꯩ ꯂꯝꯗ ꯄꯥꯏꯔꯨꯁꯨ ꯀꯝꯗꯧꯍꯧꯏ ꯄꯥꯎꯗꯝꯕꯤꯌꯨ꯫ ꯑꯅꯨꯋꯥ ꯄꯥꯠꯀꯤ ꯇꯦꯅꯋꯥ, ꯀꯩꯁꯥꯝꯄꯥꯠꯇ ꯇꯦꯅꯋꯥ ꯂꯩꯕꯅꯤ꯫ ꯃꯈꯣꯏꯗ ꯇꯝꯂꯝꯃꯨꯀꯣ ꯑꯩꯒꯤ ꯑꯋꯥ ꯃꯄꯥꯎ ꯑꯁꯤ꯫" ꯑꯍꯜ ꯐꯥꯎꯕ, ꯑꯍꯜꯗꯒꯤ ꯑꯉꯥꯡ ꯐꯥꯎꯕ ꯅꯤꯡꯉꯝꯗꯕꯒꯤ ꯃꯩꯅ ꯆꯥꯛꯏ꯫ ꯃꯩꯇꯩ ꯃꯈꯩ ꯑꯗꯨ ꯄꯨꯟꯁꯤꯟꯕ ꯍꯧꯔꯤ꯫ ꯊꯧꯅꯥ ꯃꯥꯡꯂꯨꯕ ꯈꯨꯗꯤꯡ ꯑꯗꯨ ꯂꯣꯏꯅꯃꯛ ꯍꯟꯖꯤꯜꯂꯛꯂꯤ꯫ ꯕꯔꯥꯛ ꯇꯝꯄꯥꯛꯀꯤ ꯃꯩꯇꯩꯁꯤꯡ ꯑꯗꯨꯁꯨ ꯂꯥꯟꯒꯤ ꯂꯥꯂꯣꯡ ꯇꯝꯕ ꯍꯧꯔꯛꯂꯤ꯫ ꯆꯥꯎꯕ ꯑꯃꯗꯤ ꯈꯣꯃꯩꯅ ꯃꯥꯒꯤ ꯃꯥꯒꯤ ꯉꯝꯖꯕ ꯊꯥꯛꯇ ꯃꯩꯇꯩꯁꯤꯡ ꯑꯗꯨ ꯄꯨꯟꯁꯤꯟꯅꯕ ꯍꯣꯠꯅꯔꯛꯏ꯫ ꯕꯔꯥꯛ ꯇꯝꯄꯥꯛꯇ ꯊꯧꯅꯥ ꯂꯤꯡꯖꯦꯜ ꯑꯅꯤꯅ ꯐꯤꯖꯦꯠ ꯂꯩꯇꯦꯡ ꯑꯣꯏꯈ꯭ꯔꯦ꯫ ꯃꯩꯇꯩꯁꯤꯡ ꯑꯗꯨ ꯆꯣꯏꯖꯥꯏꯅꯔꯕ ꯁꯝꯂꯥꯡ ꯄꯨꯟꯁꯤꯟꯈ꯭ꯔꯦ꯫ ꯃꯩꯇꯩ ꯅꯨꯄꯤ ꯃꯈꯩꯁꯨ꯫ ꯂꯝꯂꯦꯟ ꯂꯝꯗꯝ ꯂꯝꯅꯨꯡꯁꯤ ꯎꯔꯤꯄꯣꯛꯇꯒꯤ ꯍꯧꯔꯛꯄꯤ ꯇꯣꯝꯕꯤꯁꯅꯥꯅ ꯃꯩꯇꯩ ꯅꯨꯄꯤ ꯃꯈꯩꯒꯤ ꯂꯨꯆꯤꯡꯕꯤ ꯑꯣꯏꯈ꯭ꯔꯦ ꯕꯔꯥꯛ ꯇꯝꯄꯥꯛ ꯃꯥꯏꯀꯩꯗ꯫ ꯇꯣꯝꯕꯤꯁꯅꯥꯅ ꯂꯥꯂꯣꯡ ꯇꯝꯂꯤꯕꯤ ꯅꯨꯄꯤ ꯃꯌꯥꯝ ꯑꯗꯨ ꯌꯦꯡꯂꯒ ꯑꯁꯨꯝꯅ ꯍꯥꯏꯔꯛꯏ, "ꯂꯨꯗ ꯇꯣꯡꯗ ꯆꯦꯜꯂꯤꯕ ꯑꯉꯥꯡꯕ ꯏꯈꯦꯡ ꯑꯁꯤꯅ ꯂꯦꯞꯇꯅ ꯆꯦꯜꯂꯤꯕ ꯃꯈꯩ ꯑꯩꯈꯣꯏꯒꯤ ꯏꯒꯤ ꯍꯧꯔꯛꯐꯝꯗꯣ ꯀꯥꯎꯔꯣꯏꯁꯤ꯫ ꯕꯔꯥꯛ ꯃꯍꯥꯛꯁꯨ ꯄꯣꯏꯔꯩ ꯃꯩꯇꯩ ꯂꯩꯕꯥꯛꯇꯒꯤ ꯍꯧꯔꯛꯂꯒ ꯃꯐꯝ ꯑꯁꯤꯗ ꯆꯦꯜꯂꯛꯄꯅꯤ, ꯀꯥꯎꯒꯨꯝꯁꯤꯀꯣ꯫ ꯊꯣꯡꯕꯨ ꯂꯥꯎꯅ ꯍꯥꯡꯂꯤꯌꯦ, ꯑꯩꯈꯣꯏꯒꯤ ꯆꯪꯖꯐꯝ ꯂꯩꯔꯤꯌꯦ꯫ ꯃꯩꯇꯩ ꯄꯣꯏꯔꯩ ꯂꯝꯗꯝꯗ ꯂꯧꯕꯨꯛ ꯂꯃꯥꯡꯗ ꯁꯥꯠꯄꯤ ꯁꯝꯕ꯭ꯔꯩꯅ ꯃꯩꯇꯩ ꯆꯅꯨꯔꯥ ꯑꯩꯈꯣꯏꯒꯤ ꯑꯃꯨꯕ ꯁꯝꯂꯥꯡꯁꯤꯡ ꯑꯁꯤ ꯆꯤꯉꯤ ꯁꯝꯕꯥꯜ ꯂꯥꯡꯂꯨ ꯂꯥꯎ ꯈꯨꯂꯥꯝ ꯇꯣꯏꯅ ꯀꯧꯔꯛꯂꯤ꯫ ꯆꯤꯉꯤ ꯃꯅꯝ ꯀꯣꯛꯇ꯭ꯔꯤ, ꯁꯝꯕ꯭ꯔꯩ ꯃꯅꯝ ꯆꯨꯔꯤꯌꯦ꯫ ꯏꯄꯟꯒꯤ ꯍꯤꯗꯦꯟ ꯃꯇꯥ ꯐꯕꯅ ꯑꯩꯈꯣꯏꯕꯨ ꯇꯣꯏꯅ ꯀꯧꯔꯤ꯫ ꯈꯨꯠꯇ ꯄꯥꯏꯕ ꯊꯥꯡꯁꯥꯡꯅ ꯑꯋꯥꯁꯤꯡꯒꯤ ꯃꯊ꯭ꯋꯥꯏ ꯂꯧꯗꯨꯅ ꯄꯨꯋꯥꯔꯤꯒꯤ ꯂꯩꯃꯥꯏꯗ ꯃꯩꯇꯩ ꯆꯅꯨꯔꯥꯁꯤꯡꯒꯤ ꯃꯤꯡꯆꯠ ꯑꯗꯨ ꯇꯨꯡꯂꯝꯆꯠ ꯐꯥꯎꯕꯒꯤ ꯃꯨꯠꯄ ꯅꯥꯏꯗꯅ ꯂꯩꯍꯧꯅꯕ ꯊꯧꯁꯤꯜ ꯑꯁꯤ꯫" ꯅꯨꯄꯤ ꯃꯌꯥꯝ ꯑꯗꯨꯅ "ꯊꯧꯁꯤꯜ ꯑꯁꯤ, ꯊꯧꯁꯤꯜ ꯑꯁꯤ" ꯑꯁꯨꯝꯅ ꯄꯨꯟꯁꯤꯟꯈ꯭ꯔꯦ꯫ ꯑꯁꯣꯝꯗꯅ ꯄꯣꯏꯔꯩ ꯃꯩꯇꯩ ꯂꯩꯕꯥꯛꯇ ꯊꯥꯕ ꯑꯃꯗꯤ ꯒꯥꯏꯖꯤꯡꯂꯨ ꯑꯗꯨ ꯁꯒꯣꯜ ꯁꯌꯥꯡ ꯊꯛꯇ ꯇꯣꯡꯗꯨꯅ ꯑꯔꯣꯟꯕ ꯂꯝꯕꯤ ꯀꯌꯥ ꯐꯥꯎ ꯐꯥꯎꯗꯨꯅ ꯑꯋꯥ ꯂꯥꯟꯃꯤꯁꯤꯡꯗꯒꯤ ꯊꯩ ꯊꯩꯗꯨꯅ ꯂꯥꯛꯏ꯫ ꯎꯃꯪ ꯋꯥꯃꯪ ꯀꯌꯥ ꯑꯃꯁꯨ, ꯂꯧꯕꯨꯛ ꯂꯝꯍꯥꯡ ꯀꯌꯥ ꯑꯃꯁꯨ ꯐꯥꯎꯗꯨꯅ ꯂꯥꯛꯄꯅ ꯅꯤꯡꯊꯤ ꯇꯨꯔꯦꯜ ꯌꯧꯔꯛꯂꯤ꯫ ꯅꯤꯡꯊꯤ ꯇꯨꯔꯦꯜ ꯈꯣꯡꯕꯥꯜ ꯌꯧꯔꯛꯄꯗ ꯂꯥꯡꯒꯣꯏ ꯁꯒꯣꯜ ꯅꯥꯎꯖꯤꯡꯂꯦꯟ ꯑꯃꯗꯤ ꯂꯨꯍꯦꯟꯕꯤ ꯑꯅꯤ ꯑꯗꯨ ꯃꯇꯝ ꯈꯔ ꯑꯃ ꯍꯤꯗꯦꯟ ꯃꯄꯥꯜ ꯑꯗꯨꯋꯥꯏꯗ ꯂꯩꯕ ꯃꯣꯡꯁꯣꯡ ꯎꯅꯤꯡꯊꯧ ꯃꯔꯛ ꯑꯗꯨꯗ ꯁꯥꯇꯨꯞꯇꯨꯅ ꯂꯩꯌꯨ ꯑꯁꯤ ꯍꯥꯏꯗꯨꯅ ꯍꯥꯏꯅꯔꯛꯏ꯫ ꯍꯩꯁꯤꯡꯕ ꯁꯒꯣꯜ ꯑꯅꯤ ꯑꯗꯨ ꯑꯔꯣꯟꯕ ꯎꯅꯤꯡꯊꯧꯒꯤ ꯎꯃꯪꯗ ꯁꯥꯇꯨꯞꯈ꯭ꯔꯤ꯫ ꯑꯍꯤꯡ ꯇꯥꯡꯂꯧ ꯂꯩꯅ ꯊꯦꯡꯖꯤꯜꯂꯛꯂꯕ ꯃꯇꯝ ꯑꯗꯨꯗ ꯃꯈꯣꯏ ꯑꯅꯤ ꯑꯗꯨ ꯅꯤꯡꯊꯤ ꯇꯨꯔꯦꯜ ꯈꯣꯡꯕꯥꯜ ꯑꯗꯨꯗ ꯂꯦꯞꯄꯤ꯫ ꯂꯥꯟꯊꯣꯛꯅꯕ ꯄꯥꯝꯕꯩ ꯌꯦꯡꯏ꯫ ꯏꯔꯩ ꯀꯜꯂꯕ ꯅꯤꯡꯊꯤ ꯇꯨꯔꯦꯜꯅꯤ꯫ ꯅꯣꯡꯖꯨ ꯄꯟꯊꯥ ꯑꯣꯏꯕꯅ ꯏꯁꯤꯡ ꯏꯔꯥꯎꯈꯣꯜ ꯑꯗꯨꯁꯨ ꯑꯁꯨꯛꯀꯤ ꯃꯇꯤꯛ ꯀꯜꯂꯤ꯫ ꯊꯕꯥꯅ ꯒꯥꯏꯖꯤꯡꯂꯨ ꯌꯦꯡꯅ ꯑꯁꯨꯝꯅ ꯍꯥꯏꯔꯛꯏ, "ꯏꯇꯥ ꯒꯥꯏꯖꯤꯡ, ꯏꯔꯩ ꯏꯔꯥꯎꯈꯣꯜꯁꯨ ꯀꯜꯂꯤ, ꯅꯤꯡꯊꯤ ꯇꯨꯔꯦꯜ ꯑꯁꯤ ꯂꯥꯟꯊꯣꯛꯅꯕ ꯍꯤꯁꯨ ꯎꯗꯦ꯫ ꯑꯗꯨꯅ ꯏꯔꯣꯏꯗꯨꯅ ꯂꯥꯟꯊꯣꯛꯂꯁꯤ, ꯅꯠꯇ꯭ꯔꯕꯗꯤ ꯑꯣꯏꯔꯔꯣꯏ꯫" ꯒꯥꯏꯖꯤꯡꯂꯨꯅ ꯍꯥꯏꯔꯛꯏ, "ꯍꯣꯏ ꯏꯇꯥ, ꯏꯔꯣꯏꯗꯨꯅ ꯂꯥꯟꯊꯣꯛꯂꯁꯤ꯫" ꯊꯕꯥ ꯑꯃꯗꯤ ꯒꯥꯏꯖꯤꯡꯂꯨ ꯑꯗꯨ ꯉꯝꯖꯕꯤ ꯊꯧꯅꯥ ꯂꯤꯡꯖꯦꯜ ꯄꯨꯊꯣꯛꯇꯨꯅ ꯏꯔꯩ ꯀꯜꯂꯕ ꯅꯤꯡꯊꯤ ꯇꯨꯔꯦꯜ ꯑꯗꯨ ꯂꯥꯟꯊꯣꯔꯛꯂꯤ꯫ ꯁꯣꯔ ꯊꯕꯦꯠ ꯊꯕꯦꯠ ꯍꯣꯜꯂꯤ꯫ ꯅꯤꯡꯁꯥ ꯁꯣꯔꯁꯤꯡ ꯑꯗꯨ ꯎꯆꯤꯟ ꯅꯥꯆꯤꯟꯅ ꯂꯥꯟꯊꯣꯔꯛꯂꯤ꯫ ꯑꯋꯥ ꯂꯩꯕꯥꯛꯇ ꯈꯣꯡꯗꯣꯏꯔꯛꯂꯤ꯫ ꯑꯊꯦꯡꯕ ꯑꯍꯤꯡ ꯑꯗꯨꯗ ꯃꯈꯣꯏ ꯑꯅꯤ ꯑꯗꯨ ꯏꯔꯩ ꯀꯜꯂꯕ ꯅꯤꯡꯊꯤ ꯇꯨꯔꯦꯜ ꯂꯥꯟꯊꯣꯔꯛꯄꯒꯤ ꯑꯋꯥ ꯄꯣꯊꯥꯔꯤ꯫ ꯑꯋꯥ ꯄꯣꯊꯥꯅ ꯄꯣꯊꯥꯅ ꯑꯅꯤ ꯑꯗꯨ ꯈꯔ ꯂꯨꯁꯤꯟꯅ ꯆꯦꯛꯁꯤꯟꯅ ꯑꯋꯥ ꯂꯩꯕꯥꯛ ꯂꯥꯟꯁꯤꯜꯂꯛꯂꯕꯅꯤꯅ ꯀꯩꯗꯧꯕ ꯌꯥꯕꯅꯣ ꯍꯥꯏꯕꯗꯨ ꯈꯟꯅꯩ꯫ ꯊꯕꯥꯇꯣꯟꯅ ꯍꯥꯏꯔꯛꯏ, "ꯏꯇꯥ, ꯑꯋꯥꯒꯤ ꯈꯨꯡꯒꯪ ꯑꯁꯤꯗ ꯑꯩꯈꯣꯏꯁꯨ ꯑꯋꯥ ꯆꯅꯨꯔꯥ ꯁꯥꯔꯁꯤ꯫ ꯏꯇꯥ, ꯑꯋꯥ ꯈꯨꯡꯒꯪ ꯑꯁꯤꯗ ꯂꯩꯕ ꯌꯨꯝꯁꯤꯡ ꯑꯁꯤ ꯑꯌꯥꯝꯕꯅ ꯁꯝꯕꯜ ꯁꯌꯥꯗ ꯐꯤ ꯐꯥꯎꯏ꯫ ꯅꯨꯃꯤꯗꯥꯡ ꯑꯣꯏꯔꯕꯁꯨ ꯂꯧꯁꯤꯡꯗꯤ ꯈꯪꯗꯦ ꯍꯥꯏꯕꯗꯨ ꯃꯈꯣꯏꯒꯤ ꯐꯤꯖꯦꯠ ꯁꯦꯠꯂꯒ ꯃꯥꯏꯗ ꯃꯈꯣꯏꯒꯤ ꯂꯩꯕꯥꯛ ꯑꯉꯧꯕ ꯑꯗꯨ ꯇꯩꯁꯤꯜꯂꯁꯤ꯫ ꯑꯗꯨꯒ ꯌꯥꯝꯅ ꯂꯨꯕꯅ ꯑꯩꯈꯣꯏ ꯑꯅꯤ ꯑꯁꯤ ꯍꯩꯁꯤꯡꯅ ꯂꯩꯁꯤꯀꯣ꯫ ꯑꯋꯥ ꯃꯈꯩꯅ ꯍꯧꯔꯛꯂꯕꯁꯨ ꯅꯍꯥꯛꯅ ꯂꯣꯟ ꯊꯣꯛꯇꯕ ꯁꯥꯔꯣ꯫" ꯒꯥꯏꯖꯤꯡꯂꯨꯅ ꯍꯥꯏꯔꯛꯏ, "ꯆꯨꯝꯃꯤ ꯏꯇꯥ, ꯏꯇꯥꯅ ꯍꯥꯏꯔꯤꯕꯁꯤ ꯑꯩꯁꯨ ꯌꯥꯔꯤ꯫ ꯉꯁꯤꯒꯤ ꯑꯍꯤꯡ ꯑꯁꯤꯃꯗꯤ ꯑꯩꯈꯣꯏ ꯁꯥꯐꯔꯒꯅꯤ꯫ ꯍꯌꯦꯡ ꯅꯣꯡꯉꯥꯜꯂꯛꯂꯕꯗꯤ ꯑꯩꯈꯣꯏ ꯆꯦꯛꯁꯤꯟꯅ ꯑꯋꯥ ꯃꯔꯛ ꯑꯁꯤꯗ ꯂꯩꯔꯁꯤ꯫ ꯐꯥꯈ꯭ꯔꯕ ꯏꯕꯨꯡ ꯏꯄ꯭ꯋꯥꯁꯤꯡꯒꯤ ꯈꯣꯡꯒꯨꯜ ꯂꯤꯅꯕ ꯑꯩꯈꯣꯏꯁꯨ ꯑꯋꯥ ꯀꯣꯅꯨꯡ ꯌꯧꯅꯕ ꯁꯦꯝ ꯁꯥꯔꯁꯤ꯫" ꯊꯕꯥꯇꯣꯟꯅ ꯍꯥꯏꯔꯛꯏ, "ꯆꯨꯝꯃꯤ ꯏꯇꯥ, ꯑꯋꯥꯁꯤꯡꯒꯤ ꯑꯔꯣꯟꯕ ꯄꯥꯎ ꯂꯧꯒꯦ ꯍꯥꯏꯔꯕꯗꯤ ꯑꯋꯥꯁꯤꯡꯒꯤ ꯑꯋꯥ ꯀꯣꯅꯨꯡ ꯌꯧꯗꯕ ꯌꯥꯗꯦ꯫ ꯑꯗꯨꯅ ꯑꯋꯥ ꯀꯣꯅꯨꯡꯗ ꯑꯩꯈꯣꯏ ꯃꯇꯝ ꯈꯔ ꯑꯃꯗꯤ ꯃꯤꯅꯥꯏ ꯅꯥꯏꯊꯪ ꯑꯣꯏꯗꯨꯅ ꯀꯣꯅꯨꯡꯒꯤ ꯊꯕꯛ ꯑꯗꯨ ꯇꯧꯅꯕ ꯃꯤ ꯑꯣꯏꯗꯨꯅ ꯂꯩꯔꯁꯤ꯫" ꯒꯥꯏꯖꯤꯡꯂꯨꯅ ꯍꯥꯏꯔꯛꯏ, "ꯏꯇꯥ, ꯅꯪꯅ ꯍꯥꯏꯔꯤꯕꯗꯣ ꯑꯗꯨꯃꯛ ꯇꯧꯔꯁꯤ꯫ ꯑꯗꯨ ꯏꯇꯥ, ꯃꯤꯅ ꯍꯪꯂꯛꯂꯕꯁꯨ ꯏꯕꯥꯅꯤꯁꯤ ꯏꯆꯤꯜ ꯏꯅꯥꯎꯅꯤ ꯈꯨꯝꯂꯁꯤꯀꯣ꯫ ꯑꯩꯅ ꯂꯣꯟꯊꯣꯛꯇꯕꯤ ꯁꯥꯔꯒꯦ꯫ ꯅꯪꯅ ꯑꯩꯒꯤ ꯄꯣꯛꯃꯤꯟꯅꯕꯤ ꯏꯆꯦ ꯍꯤꯡꯗꯕꯗꯤ ꯌꯥꯗꯦ, ꯀꯣꯅꯨꯡꯗ ꯊꯕꯛ ꯁꯨꯖꯒꯦ ꯍꯥꯏꯔꯨꯁꯤ꯫ ꯑꯗꯨ ꯑꯣꯏꯔꯕꯗꯤ ꯑꯋꯥ ꯂꯩꯕꯥꯛꯀꯤ ꯀꯣꯅꯨꯡꯗ ꯆꯪꯕ ꯌꯥꯔꯅꯤ꯫" ꯊꯕꯥꯇꯣꯟꯅ ꯍꯥꯏꯔꯛꯏ, "ꯃꯗꯨꯃꯛ ꯇꯧꯔꯁꯤ ꯏꯇꯥ꯫ ꯑꯗꯨ ꯏꯇꯥ, ꯑꯩꯈꯣꯏꯒꯤ ꯐꯤꯖꯣꯜ ꯑꯁꯤ ꯍꯣꯡꯗꯣꯛꯅꯕ ꯇꯧꯔꯁꯤ꯫ ꯍꯌꯦꯡ ꯅꯣꯡꯉꯥꯜꯂꯛꯄꯗ ꯑꯋꯥ ꯅꯤꯉꯣꯜ ꯁꯛꯂꯣꯟ ꯂꯧꯔꯁꯤ꯫ ꯀꯩꯗꯧꯋꯦꯒꯦꯅꯦ?" ꯑꯁꯨꯝꯅ ꯑꯅꯤ ꯑꯗꯨ ꯋꯥꯔꯤ ꯁꯥꯟꯅ ꯁꯥꯟꯅꯅ ꯑꯋꯥ ꯈꯨꯡꯒꯪ ꯑꯗꯨꯗ ꯌꯧꯁꯤꯟꯈ꯭ꯔꯦ꯫ ꯂꯧꯁꯤꯟꯕ ꯀꯥꯎꯔꯕ ꯑꯋꯥ ꯅꯨꯄꯤ ꯃꯈꯩꯅ ꯁꯦꯠꯄ ꯐꯤ ꯂꯥꯏꯕꯛ ꯐꯕꯗꯒꯤ ꯊꯦꯡꯅꯔꯨꯔꯦ꯫ ꯃꯗꯨ ꯐꯪꯕꯗꯒꯤ ꯑꯋꯥꯁꯤꯡꯒꯤ ꯐꯤꯖꯣꯜ ꯑꯗꯨ ꯒꯥꯏꯖꯤꯡꯂꯨ ꯑꯃꯗꯤ ꯊꯕꯥ ꯑꯗꯨ ꯍꯣꯡꯗꯣꯛꯅꯔꯦ꯫ ꯑꯋꯥꯒꯤ ꯆꯠꯅꯕꯤ ꯈꯪꯕ ꯃꯈꯣꯏ ꯑꯅꯤ ꯑꯗꯨ ꯃꯃꯥꯏ ꯑꯗꯨꯗ ꯃꯈꯣꯏꯒꯤ ꯂꯩꯕꯥꯛ ꯑꯉꯧꯕ ꯑꯗꯨ ꯇꯩꯁꯤꯟꯈ꯭ꯔꯦ꯫ ꯊꯕꯥ ꯑꯃꯗꯤ ꯒꯥꯏꯖꯤꯡꯂꯨ ꯀꯅꯥꯅꯁꯨ ꯄꯣꯏꯔꯩ ꯃꯩꯇꯩ ꯅꯤꯉꯣꯜꯅꯤ ꯍꯥꯏꯔꯔꯣꯏ꯫ ꯄꯨꯡꯑꯣꯟ ꯑꯣꯟꯈ꯭ꯔꯦ꯫ ꯒꯥꯏꯖꯤꯡꯂꯨ ꯑꯃꯗꯤ ꯊꯕꯥꯇꯣꯟ ꯑꯗꯨ ꯅꯣꯡꯉꯥꯟꯕ ꯉꯥꯏꯈ꯭ꯔꯦ꯫ ꯑꯅꯧꯕ ꯃꯪ ꯑꯃꯒꯤ ꯃꯪꯐꯥꯎꯅꯅꯕ ꯉꯥꯏꯕ ꯑꯣꯏꯅ ꯑꯍꯤꯡ ꯑꯗꯨ ꯂꯦꯟꯈ꯭ꯔꯦ꯫ ꯃꯇꯝꯒꯤ ꯈꯣꯡꯂꯩ ꯑꯗꯨꯗꯤ ꯊꯨꯅ ꯌꯥꯡꯅ ꯆꯠꯄꯅ ꯍꯧꯖꯤꯛꯇꯤ ꯅꯣꯡꯉꯥꯜꯂꯛꯂꯤ꯫ ꯅꯣꯡꯉꯥꯟꯕꯒ ꯑꯋꯥ ꯂꯩꯕꯥꯛ ꯑꯗꯨ ꯏꯔꯥꯡ ꯂꯥꯡꯏ꯫ ꯑꯋꯥꯁꯤꯡꯒꯤ ꯏꯉꯥ ꯊꯥꯗ ꯕꯨꯙ ꯗꯦꯕꯒꯤ ꯑꯆꯧꯕ ꯄꯥꯡꯊꯣꯛꯄ ꯀꯨꯝꯍꯩ ꯑꯃ ꯕꯨꯙ ꯄꯨꯔꯅꯤꯃꯥ ꯑꯣꯏꯔꯝꯃꯤ꯫ ꯑꯋꯥ ꯈꯨꯡꯒꯪ ꯑꯗꯨꯁꯨ ꯏꯔꯥꯡ ꯂꯥꯡꯏ꯫ ꯑꯋꯥ ꯃꯤꯌꯥꯝ ꯑꯗꯨ ꯄꯥꯒꯣꯗꯥꯗ ꯆꯠꯅꯔꯝꯃꯤ꯫ ꯑꯋꯥ ꯀꯣꯅꯨꯡꯗꯁꯨ ꯃꯤꯌꯥꯝ ꯇꯤꯜꯂꯝꯃꯤ꯫ ꯂꯩꯕꯥꯛ ꯅꯤꯡꯊꯧꯅ ꯂꯥꯏꯔꯕ ꯃꯤꯌꯥꯝꯁꯤꯡꯗ ꯐꯤꯖꯣꯜ, ꯆꯥꯅꯕ ꯊꯛꯅꯕ ꯀꯌꯥ ꯑꯃꯁꯨ ꯂꯦꯝꯅ ꯄꯥꯅ ꯌꯦꯜꯂꯤ꯫ ꯂꯥꯏꯔꯕ ꯃꯤꯑꯣꯏ ꯀꯌꯥ ꯑꯃ ꯆꯥꯛꯅꯩ ꯐꯤꯅꯤꯕ ꯃꯌꯥꯝ ꯑꯗꯨ ꯃꯔꯛ ꯑꯗꯨꯗ ꯊꯕꯥ ꯑꯃꯗꯤ ꯒꯥꯏꯖꯤꯡꯂꯨꯁꯨ ꯌꯥꯎꯁꯤꯜꯂꯨꯔꯤ꯫ ꯊꯕꯥ ꯑꯃꯗꯤ ꯒꯥꯏꯆꯤꯡꯂꯨ ꯑꯋꯥ ꯃꯤꯌꯥꯝ ꯑꯗꯨꯒꯤ ꯈꯨꯗꯨꯡ ꯏꯟꯗꯨꯅ ꯑꯋꯥ ꯂꯩꯕꯥꯛꯀꯤ ꯀꯣꯅꯨꯡ ꯌꯧꯔꯛꯂꯤ꯫ ꯉꯁꯤꯒꯤ ꯕꯨꯙ ꯄꯨꯔꯅꯤꯃꯥ ꯑꯁꯤ ꯀꯣꯡ ꯃꯇꯨ ꯄꯒꯣꯗꯥꯗ ꯆꯥꯎꯅ ꯂꯥꯏꯁꯣꯟ ꯇꯤꯟꯁꯣꯟ ꯀꯌꯥ ꯇꯧꯗꯨꯅ ꯆꯥꯎꯅ ꯄꯥꯡꯊꯣꯛꯅꯕ ꯍꯣꯠꯅꯔꯤ꯫ ꯑꯋꯥ ꯃꯤꯌꯥꯝ ꯑꯗꯨꯒꯤ ꯃꯃꯥꯡ ꯏꯊꯪ ꯊꯪ ꯒꯥꯏꯖꯤꯡꯂꯨ ꯑꯃꯗꯤ ꯊꯕꯥꯇꯣꯟ ꯑꯗꯨ ꯑꯋꯥ ꯅꯤꯉꯣꯜ ꯁꯥꯗꯨꯅ ꯅꯤꯡꯊꯧꯒꯤ ꯀꯣꯅꯨꯡ ꯑꯗꯨꯗ ꯊꯨꯡꯂꯔꯤ꯫ ꯇꯥꯠ ꯍꯩꯕꯤ, ꯂꯧꯁꯤꯡ ꯍꯩꯕꯤ ꯊꯕꯥꯇꯣꯟꯅꯤ꯫ ꯊꯕꯥꯇꯣꯟ ꯑꯗꯨ ꯇꯨꯁꯣꯟ ꯃꯥꯟꯁꯣꯟꯅꯩ, ꯃꯤꯠꯂꯨ ꯄꯤ ꯏꯍꯧꯅꯩ, ꯂꯥꯏꯔꯕꯤ ꯁꯥꯗꯨꯅ ꯃꯃꯥꯡ ꯊꯥꯔꯤ꯫ ꯑꯋꯥ ꯀꯣꯅꯨꯡꯒꯤ ꯃꯤꯌꯥꯝ ꯃꯔꯛ ꯑꯗꯨꯗ ꯃꯤꯌꯥꯝꯗ ꯄꯣꯠ ꯆꯩ ꯌꯦꯟꯊꯣꯛꯄ ꯌꯥꯎꯔꯤꯕ ꯑꯋꯥ ꯅꯤꯡꯊꯧꯒꯤ ꯃꯅꯥꯎꯅꯨꯄꯥ ꯑꯊꯤꯌꯣꯗꯤꯌꯥ ꯑꯔꯨ ꯑꯗꯨ ꯃꯤꯌꯥꯝ ꯃꯔꯛ ꯑꯗꯨꯗ ꯊꯕꯥ ꯑꯗꯨ ꯍꯦꯛ ꯎꯔꯨꯔꯤ꯫ ꯊꯕꯥꯇꯣꯟꯅ ꯃꯈꯨꯠ ꯑꯅꯤ ꯂꯣꯟꯅꯗꯨꯅ ꯃꯃꯤꯠ ꯑꯅꯤ ꯑꯗꯨ ꯄꯤꯔꯥꯡ ꯏꯍꯧꯅ ꯑꯄꯤꯕ ꯄꯣꯠꯁꯤꯡ ꯑꯗꯨ ꯂꯧꯕ ꯎꯕꯗ ꯑꯋꯥ ꯂꯥꯟꯃꯤ ꯑꯃꯗ ꯍꯥꯏꯗꯨꯅ ꯊꯕꯥ ꯑꯗꯨ ꯀꯧꯁꯤꯜꯍꯜꯂꯤ꯫ ꯑꯊꯤꯌꯣꯗꯤꯌꯥ ꯑꯔꯨꯅ ꯍꯥꯏꯔꯛꯏ, "ꯑꯋꯥ ꯅꯤꯉꯣꯜ ꯁꯛꯍꯦꯟꯕꯤ, ꯅꯪꯕꯨ ꯀꯅꯥꯅꯣ? ꯑꯋꯥ ꯂꯩꯕꯥꯛ ꯑꯁꯤꯗ ꯉꯁꯤꯅ ꯑꯍꯥꯟꯕꯅꯤ꯫ ꯕꯨꯙ ꯗꯦꯕꯒꯤ ꯃꯄꯣꯛ ꯅꯨꯃꯤꯠ ꯑꯁꯤꯗ ꯑꯋꯥ ꯀꯣꯅꯨꯡꯗꯒꯤ ꯅꯤꯔꯨꯅꯤ ꯂꯥꯛꯂꯤꯕꯤ꯫ ꯍꯥꯏꯌꯨ, ꯅꯪꯕꯨ ꯀꯅꯥꯅꯣ? ꯀꯔꯤ ꯅꯃꯤꯡ ꯀꯧꯕꯒꯦ? ꯅꯪꯒꯤ ꯂꯩꯐꯝꯅ ꯀꯗꯥꯏꯗꯅꯣ?" ꯂꯩꯕꯥꯛ ꯅꯤꯡꯊꯧꯒꯤ ꯃꯅꯥꯎꯅꯨꯄꯥ ꯑꯣꯏꯕꯅ ꯁꯦꯠꯂꯤꯕ ꯐꯤꯖꯣꯜ, ꯉꯥꯡꯂꯤꯕ ꯋꯥꯉꯥꯡ ꯁꯉꯥꯡ ꯄꯨꯝꯅꯃꯛ ꯑꯗꯨꯗ ꯈꯪꯂꯤ꯫ ꯑꯆꯧꯕ ꯏꯅꯥꯛ ꯀꯩꯔꯥꯛ ꯈꯨꯟꯕ ꯑꯋꯥ ꯀꯣꯅꯨꯡꯗ ꯂꯩꯕ ꯃꯤꯁꯛꯅꯤ ꯍꯥꯏꯕ ꯑꯗꯨ꯫ ꯄꯥꯏꯔꯛꯀꯤ ꯂꯧꯁꯤꯡ ꯍꯩꯕꯤ ꯊꯕꯥꯅꯤ꯫ ꯉꯁꯤ ꯏꯕꯨꯙꯧ ꯄꯥꯈꯪꯕꯅ ꯊꯧꯖꯥꯟꯕꯤꯗꯨꯅ ꯑꯋꯥ ꯂꯩꯕꯥꯛ ꯑꯁꯤꯗ ꯈꯨꯔꯧ ꯄꯥꯔꯧꯗꯅ ꯑꯋꯥ ꯀꯣꯅꯨꯡ ꯑꯁꯤꯗ ꯆꯪꯖꯕ ꯐꯪꯕꯅꯤ꯫ ꯉꯁꯤꯒꯤ ꯇꯥꯟꯖꯥ ꯑꯁꯤ ꯂꯦꯝꯅ ꯃꯥꯡꯍꯟꯕ ꯌꯥꯗꯦ꯫ ꯇꯥꯟꯖꯥ ꯑꯁꯤꯗꯒꯤ ꯀꯥꯟꯅꯕ ꯂꯧꯍꯧꯗꯕ ꯌꯥꯗꯦ꯫ ꯑꯋꯥ ꯀꯣꯅꯨꯡ ꯑꯁꯤꯗ ꯑꯩ ꯂꯩꯇꯕ ꯌꯥꯗꯦ꯫ ꯂꯦꯝꯅ ꯇꯣꯛꯂꯣꯏ꯫ ꯐꯥꯈ꯭ꯔꯕ ꯏꯕꯨꯡ ꯏꯄ꯭ꯋꯥꯁꯤꯡꯒꯤ ꯈꯣꯡꯒꯨꯜ ꯑꯗꯨ ꯂꯤꯒꯦ ꯍꯥꯏꯔꯕꯗꯤ ꯑꯋꯥ ꯀꯣꯅꯨꯡ ꯑꯁꯤꯗ ꯂꯩꯕ ꯇꯥꯏ꯫ ꯑꯗꯨꯒꯤꯁꯨ ꯃꯊꯛꯇ ꯑꯋꯥꯁꯤꯡꯒꯤ ꯑꯔꯣꯟꯕ ꯄꯥꯎ ꯂꯧꯒꯦ ꯍꯥꯏꯔꯕꯗꯤ ꯑꯋꯥ ꯀꯣꯅꯨꯡ ꯑꯁꯤꯗ ꯑꯃꯠꯇ ꯉꯥꯏꯔꯕ ꯂꯝꯕꯤꯅꯤ꯫ ꯑꯋꯥ ꯅꯤꯡꯊꯧꯒꯤ ꯃꯅꯥꯎꯅꯨꯄꯥ ꯌꯦꯡꯅ ꯃꯈꯨꯠ ꯑꯅꯤ ꯂꯣꯟꯅꯗꯨꯅ ꯊꯕꯥꯇꯣꯟꯅ ꯍꯥꯏꯖꯔꯛꯏ, "ꯑꯋꯥ ꯀꯣꯅꯨꯡꯒꯤ ꯐꯝꯅꯥꯏꯕ ꯅꯅꯥꯏ ꯑꯩꯗꯤ ꯅꯤꯡꯊꯤ ꯇꯨꯔꯦꯜ ꯈꯣꯡꯕꯥꯜ, ꯑꯋꯥꯁꯤꯡꯒꯤ ꯑꯔꯣꯏꯕ ꯉꯝꯈꯩꯗ ꯇꯥꯕ ꯈꯨꯡꯒꯪꯗ ꯄꯣꯛꯄꯤ ꯑꯋꯥ ꯆꯅꯨ ꯅꯤꯉꯣꯜꯅꯤ꯫ ꯂꯥꯏꯔꯕꯤ ꯃꯄꯣꯛꯅꯤ꯫ ꯃꯁꯤꯅ ꯑꯩꯒꯤ ꯏꯅꯥꯎꯄꯤꯅꯤ꯫ ꯄꯣꯛꯄꯗꯒꯤ ꯃꯔꯣꯜ ꯊꯣꯛꯂꯛꯇ꯭ꯔꯤ꯫ ꯑꯩꯈꯣꯏꯒꯤꯗꯤ ꯏꯃꯥꯁꯨ ꯏꯄꯥꯁꯨ ꯂꯩꯇ꯭ꯔꯤ꯫ ꯑꯩꯅ ꯃꯤꯒꯤꯗ ꯊꯕꯛ ꯁꯨꯕ ꯌꯥꯎꯔꯒ ꯏꯃꯨꯡ ꯄꯨꯅꯩꯌꯦ꯫ ꯉꯁꯤ ꯕꯨꯙ ꯗꯦꯕꯒꯤ ꯃꯄꯣꯛ ꯅꯨꯃꯤꯠ ꯑꯁꯤꯗ ꯂꯥꯏꯔꯕ ꯀꯣꯛꯅꯕ ꯑꯋꯥ ꯀꯣꯅꯨꯡ ꯑꯁꯤꯗ ꯈꯣꯡꯗꯣꯏꯖꯔꯛꯄꯅꯤ꯫" ꯄꯨꯛꯆꯦꯜ ꯆꯥꯎꯕ ꯑꯊꯤꯌꯣꯗꯤꯌꯥ ꯑꯔꯨ ꯑꯗꯨ ꯊꯕꯥꯒꯤ ꯋꯥꯔꯤ ꯑꯗꯨ ꯇꯥꯕꯗ ꯄꯨꯡꯁꯨꯝ ꯁꯨꯝꯈ꯭ꯔꯤ꯫ ꯁꯛꯇ ꯆꯨꯗ ꯋꯥꯠꯇꯕꯤ ꯑꯋꯥ ꯂꯩꯕꯥꯛ ꯑꯁꯤꯗ ꯃꯥꯗꯧꯅ ꯇꯧꯕ ꯑꯋꯥ ꯆꯅꯨ ꯅꯤꯉꯣꯜ ꯑꯃꯠꯇ ꯂꯩꯔꯝꯈꯤꯒꯗ꯭ꯔꯥ? ꯍꯦꯃꯅꯤꯡ ꯑꯃꯗꯤ ꯑꯋꯥ ꯂꯩꯕꯥꯛꯀꯤ ꯂꯩꯃꯔꯦꯝꯕꯤꯁꯤꯅ ꯏꯍꯦꯟ ꯍꯦꯜꯂꯤ ꯍꯥꯏꯅꯔꯤꯕꯅꯤ꯫ ꯑꯗꯨꯕꯨ ꯉꯁꯤꯗꯤ ꯂꯥꯛꯂꯤꯕ ꯆꯅꯨ ꯅꯤꯉꯣꯜ ꯑꯁꯤꯅ ꯏꯍꯦꯟ ꯍꯦꯟꯈ꯭ꯔꯦ꯫ ꯃꯁꯤꯒꯤ ꯆꯅꯨ ꯅꯤꯉꯣꯜ ꯑꯁꯤꯗꯤ ꯑꯩꯒꯤ ꯄꯨꯟꯁꯤ ꯈꯣꯡꯂꯣꯏ ꯑꯣꯏꯔꯒꯦ꯫ ꯊꯕꯥꯇꯣꯟ ꯑꯗꯨ ꯃꯍꯥꯛꯀꯤ ꯈꯣꯡꯂꯣꯏ ꯑꯣꯏꯔꯒꯦ ꯆꯞ ꯌꯨꯡꯈ꯭ꯔꯦ꯫ ꯑꯋꯥ ꯅꯤꯡꯊꯧꯒꯤ ꯃꯅꯥꯎꯅꯨꯄꯥ ꯑꯗꯨ꯫ ꯂꯥꯏꯔ ꯆꯨꯗꯠꯅꯕꯤ ꯃꯆꯤꯜ ꯃꯅꯥꯎ ꯑꯅꯤ ꯑꯁꯤ ꯂꯥꯞꯈ꯭ꯔꯕ ꯈꯨꯡꯒꯪ ꯑꯗꯨꯗ ꯂꯩꯍꯜꯂꯔꯣꯏꯒꯦ꯫ ꯃꯗꯨꯒꯤ ꯃꯍꯨꯠ ꯃꯤꯠꯅ ꯎꯕ ꯃꯐꯝ ꯑꯁꯤꯗ ꯇꯣꯞꯅ ꯃꯈꯣꯏ ꯑꯅꯤ ꯑꯁꯤ ꯊꯝꯕꯤꯔꯒꯦ꯫ ꯃꯇꯝ ꯈꯔ ꯑꯃꯗꯤ ꯑꯩꯁꯨ ꯂꯩꯈꯤꯒꯦ, ꯑꯗꯨꯒ ꯃꯇꯥꯡ ꯆꯥꯕꯗ ꯃꯍꯥꯛꯄꯨ ꯂꯧꯔꯒꯦ ꯑꯩꯒꯤ ꯅꯨꯄꯤ ꯑꯣꯏꯅ꯫ ꯃꯁꯤꯃꯛꯅꯤ ꯑꯣꯝꯗꯨꯅ ꯈꯜꯂꯤꯕ ꯑꯋꯥ ꯅꯤꯡꯊꯧꯒꯤ ꯃꯅꯥꯎꯅꯨꯄꯥꯒꯤ ꯊꯃꯣꯏ ꯑꯗꯨꯗ꯫ ꯊꯕꯥꯇꯣꯟꯁꯨ ꯈꯪꯂꯤ ꯑꯋꯥ ꯅꯤꯡꯊꯧꯒꯤ ꯃꯅꯥꯎꯅꯨꯄꯥ ꯑꯗꯨꯒꯤ ꯊꯃꯣꯏꯗ ꯍꯨꯜꯂꯤꯕ ꯃꯤꯍꯨꯜ ꯑꯗꯨ꯫ ꯃꯤꯍꯨꯜꯗꯨꯒꯤ ꯈꯨꯗꯣꯡꯆꯥꯕ ꯂꯧꯔꯒꯦ꯫ ꯅꯨꯄꯥ ꯍꯥꯏꯕꯁꯤꯡ ꯑꯁꯤ ꯅꯨꯄꯤꯒꯤ ꯐꯖꯕꯗ ꯉꯥꯎꯏ꯫ ꯑꯩꯒꯤ ꯐꯖꯕꯁꯤꯅ ꯍꯨꯒꯤ ꯏꯆꯦꯜ ꯑꯣꯏ, ꯃꯍꯥꯛꯀꯤ ꯂꯨ ꯇꯣꯡꯗ ꯆꯪꯈ꯭ꯔꯁꯅꯨ꯫ ꯆꯞ ꯆꯥꯅ ꯂꯦꯞꯈ꯭ꯔꯤ꯫ ꯊꯕꯥꯇꯣꯟꯁꯨ ꯃꯩꯇꯩ ꯏꯄꯥ ꯏꯆꯥꯁꯤꯡꯒꯤ ꯊꯋꯥꯏ ꯀꯟꯅꯕ ꯅꯨꯡꯁꯤꯅꯕ ꯁꯥꯔꯒꯦ ꯆꯞ ꯆꯥꯅ ꯂꯦꯞꯈ꯭ꯔꯤ꯫ ꯑꯊꯤꯌꯣꯗꯤꯌꯥꯅ ꯍꯥꯏꯔꯛꯏ, "ꯑꯗꯣ ꯅꯪꯒꯤ ꯋꯥꯔꯤꯗꯤ ꯈꯪꯂꯤ, ꯅꯃꯤꯡꯗꯤ ꯀꯔꯤ ꯀꯧꯏ?" ꯊꯕꯥꯇꯣꯟꯅ ꯍꯥꯏꯔꯛꯏ, "ꯑꯩꯒꯤ ꯏꯃꯤꯡꯗꯤ ꯀꯣꯃꯤꯂꯥ, ꯏꯅꯥꯎꯅꯨꯄꯤ ꯑꯁꯤꯒꯤꯅ ꯀꯣꯃꯤꯀꯥ ꯀꯧꯏ꯫" ꯑꯊꯤꯌꯣꯗꯤꯌꯥꯅ, "ꯃꯤꯡ ꯐꯥꯎꯗꯤ ꯁꯦꯠꯂꯤ ꯍꯩ, ꯊꯃꯣꯏꯗ ꯁꯦꯠ ꯂꯥꯎꯏ ꯍꯩ꯫" ꯊꯕꯥꯇꯣꯟꯅ, "ꯃꯤꯡꯂꯣ ꯍꯥꯏꯁꯦ?" ꯑꯊꯤꯌꯣꯗꯤꯌꯥꯅ, "ꯈꯪꯗꯦ, ꯅꯪꯒꯤ ꯃꯤꯡꯁꯦ ꯇꯥꯕꯗ ꯊꯃꯣꯏ ꯑꯁꯤ ꯏꯪ ꯏꯪ ꯂꯥꯎꯏ꯫ ꯏꯟꯂꯦꯞ ꯄꯥꯠꯀꯤ ꯏꯆꯦꯜꯒꯨꯝꯅ ꯑꯩꯒꯤ ꯄꯨꯛꯅꯤꯡ ꯑꯁꯤ ꯇꯌꯤꯡ ꯇꯌꯤꯡꯈ꯭ꯔꯦ꯫" ꯊꯕꯥꯇꯣꯟꯅ ꯑꯃꯨꯛ ꯍꯥꯏꯔꯛꯏ, "ꯐꯝꯊꯧ ꯐꯝꯅꯥꯏꯕꯒꯤ ꯋꯥꯇꯥ ꯑꯁꯤꯗꯤ ꯏꯗꯨꯝ ꯏꯀꯥꯏꯗ꯫" ꯑꯊꯤꯌꯣꯗꯤꯌꯥꯅ ꯍꯥꯏꯔꯛꯏ, "ꯑꯗꯣ ꯉꯁꯤꯗꯒꯤ ꯅꯆꯤꯜ ꯅꯅꯥꯎ ꯑꯅꯤꯃꯛ ꯑꯁꯤ ꯅꯈꯣꯏꯒꯤ ꯈꯨꯡꯒꯪ ꯑꯗꯨ ꯍꯟꯈ꯭ꯔꯒꯅꯨ꯫ ꯑꯋꯥ ꯀꯣꯅꯨꯡꯒꯤ ꯅꯣꯡꯆꯨꯞ ꯊꯪꯕꯗ ꯇꯣꯞꯅ ꯂꯩꯔꯣ꯫" ꯑꯊꯤꯌꯣꯗ꯭ꯌꯥꯒꯤ ꯋꯥꯗꯨ ꯇꯥꯕꯗ ꯊꯕꯥꯅ ꯑꯃꯨꯛ ꯑꯁꯨꯝꯅ ꯍꯥꯏꯔꯛꯏ, "ꯐꯝꯊꯣꯟꯕ, ꯀꯔꯤ ꯋꯥꯅꯣ ꯍꯥꯏꯕꯤꯔꯤꯁꯤꯕꯨ? ꯑꯋꯥ ꯅꯤꯉꯣꯜ ꯂꯥꯏꯔꯕꯤ ꯑꯩꯅ ꯃꯇꯧ ꯀꯔꯝꯅꯅꯣ ꯑꯋꯥ ꯀꯣꯅꯨꯡ ꯑꯁꯤꯗ ꯂꯩꯒꯗꯕꯒꯦ? ꯂꯦꯝꯅꯗꯤ ꯂꯩꯕ ꯉꯝꯖꯔꯣꯏ꯫ ꯆꯥꯛ ꯆꯥꯛꯂꯨꯛ ꯑꯃꯒꯤ ꯂꯦꯝꯅ ꯆꯥꯕꯗꯨ ꯉꯝꯂꯣꯏꯌꯦ꯫ ꯍꯨꯃꯥꯡ ꯃꯃꯜꯅ ꯄꯨꯛꯄꯨ ꯊꯟꯕ ꯄꯥꯝꯃꯤꯗꯣ꯫" ꯑꯊꯤꯌꯣꯗ꯭ꯌꯥꯅ ꯍꯥꯏꯔꯛꯏ, "ꯑꯗꯨ ꯑꯣꯏꯔꯒꯅ ꯂꯩꯃꯀꯣꯟꯗ ꯂꯩꯕꯤ ꯂꯩꯃꯔꯦꯝꯕꯤ ꯑꯩꯒꯤ ꯏꯇꯩꯃꯒꯤ ꯃꯇꯦꯡ ꯄꯥꯡꯅꯕ ꯅꯨꯄꯤ ꯊꯧꯅꯤ ꯑꯣꯏꯅ ꯂꯩꯔꯣ꯫" ꯊꯕꯥꯇꯣꯟꯅ ꯍꯥꯏꯔꯛꯏ, "ꯐꯝꯊꯣꯟꯕ, ꯑꯗꯨꯅ ꯐꯒꯗꯕ ꯃꯥꯜꯂꯤ꯫ ꯃꯗꯨꯃꯛ ꯑꯩ ꯄꯥꯝꯖꯔꯤ꯫ ꯂꯥꯏꯔꯕ ꯏꯆꯤꯜ ꯏꯅꯥꯎꯕꯨ ꯅꯨꯡꯁꯤꯕꯤꯕ, ꯃꯤꯅꯨꯡꯁꯤ ꯎꯠꯄꯤꯕ ꯑꯁꯤꯒꯤꯗꯃꯛ ꯃꯄꯣꯛ ꯑꯁꯤꯃꯒꯤ ꯂꯃꯟ ꯇꯣꯟꯁꯤꯟꯖꯔꯤ꯫" ꯑꯁꯨꯝ ꯇꯧꯅ ꯊꯕꯥꯒꯤ ꯐꯖꯕ ꯑꯗꯨ ꯂꯨꯞꯂꯨꯕꯅ ꯑꯊꯤꯌꯣꯗ꯭ꯌꯥ ꯑꯔꯨ ꯑꯗꯨ ꯊꯕꯥ ꯑꯃꯗꯤ ꯒꯥꯏꯖꯤꯡꯂꯨ ꯑꯗꯨ ꯑꯋꯥ ꯀꯣꯅꯨꯡ ꯑꯗꯨꯗ ꯆꯪꯖꯐꯝ ꯄꯤꯈ꯭ꯔꯦ꯫ ꯊꯕꯥꯒꯤ ꯐꯖꯕꯗ ꯊꯨꯔꯕ ꯑꯊꯤꯌꯣꯗ꯭ꯌꯥ ꯑꯔꯨ ꯑꯗꯨ ꯀꯨꯏꯅ ꯄꯥꯈꯪ ꯐꯥꯔꯛꯄ ꯑꯁꯤ ꯃꯁꯤꯒꯤ ꯑꯋꯥ ꯅꯤꯉꯣꯜ ꯁꯛꯍꯦꯟꯕꯤ ꯑꯁꯤ ꯊꯦꯡꯅꯧ ꯇꯝꯕꯒꯤ ꯑꯣꯏꯔꯕꯣꯏꯗ ꯅꯤꯡꯈ꯭ꯔꯦ꯫ ꯉꯁꯤꯒꯤ ꯕꯨꯙ ꯄꯨꯔꯅꯤꯃꯥ ꯑꯁꯤꯗ ꯃꯍꯥꯛꯀꯤ ꯄꯨꯟꯁꯤꯒꯤ ꯊꯥꯕꯜ ꯑꯗꯨ ꯊꯣꯛꯂꯦ ꯈꯟꯖꯩ꯫ ꯊꯕꯥꯇꯣꯟ ꯑꯗꯨ ꯑꯋꯥ ꯀꯣꯅꯨꯡ ꯑꯗꯨꯗ ꯀꯣꯏꯌꯦꯡ ꯌꯦꯡꯏ꯫ ꯄꯥꯛ ꯆꯥꯎꯔꯕ ꯑꯋꯥ ꯀꯣꯅꯨꯡꯅꯤ꯫ ꯌꯨꯝꯕꯤ ꯑꯆꯧꯕ ꯀꯌꯥ ꯑꯃꯁꯨ, ꯐꯨꯔꯥ ꯀꯌꯥ ꯑꯃꯁꯨ, ꯀꯣꯅꯨꯡꯒꯤ ꯌꯨꯝꯕꯤꯁꯤꯡ ꯑꯗꯨ ꯃꯃꯜ ꯌꯥꯝꯂꯕ ꯃꯅꯤ ꯃꯨꯛꯇꯥꯁꯤꯡ ꯑꯗꯨꯅ ꯂꯩꯇꯦꯡꯅ ꯂꯩꯔꯤ꯫ ꯑꯋꯥ ꯀꯣꯅꯨꯡꯒꯤ ꯂꯩꯃꯔꯦꯝꯕꯤꯅ ꯂꯩꯕ ꯃꯥꯏꯀꯩ ꯑꯗꯨꯗ ꯂꯥꯛꯏ꯫ ꯊꯕꯥꯇꯣꯟ ꯑꯗꯨ ꯂꯩꯃꯔꯦꯝꯕꯤꯒꯤ ꯄꯥꯈꯣꯟ ꯆꯠꯅꯕ ꯊꯝꯕꯅꯤ, ꯊꯕꯛ ꯅꯣꯝꯅꯕꯅꯤ ꯍꯥꯏꯗꯨꯅ ꯂꯩꯃꯔꯦꯝꯕꯤꯗ ꯑꯊꯤꯌꯣꯗ꯭ꯌꯥ ꯑꯔꯨꯅ ꯁꯤꯟꯅꯔꯤ꯫ ꯁꯛ ꯐꯖꯩ ꯄꯣꯡꯖꯕꯤ ꯑꯋꯥ ꯂꯩꯕꯥꯛꯀꯤ ꯂꯩꯃꯔꯦꯝꯕꯤ ꯑꯗꯨ ꯊꯕꯥꯒꯤ ꯐꯖꯕꯗ ꯎꯕꯗ ꯀꯂꯛꯆꯩ, ꯈꯧꯇꯛ ꯆꯥꯏ꯫ ꯑꯋꯥ ꯂꯩꯕꯥꯛꯀꯤ ꯅꯤꯉꯣꯜ ꯑꯁꯤꯕꯨ ꯀꯔꯝꯕ ꯑꯋꯥ ꯂꯝꯗꯒꯤ ꯂꯥꯛꯂꯤꯕꯅꯣ? ꯑꯁꯨꯝꯅ ꯃꯈꯜꯂꯤ ꯂꯩꯃꯔꯦꯝꯕꯤ ꯑꯗꯨ꯫ ꯊꯕꯥ ꯌꯦꯡꯅ ꯑꯋꯥ ꯂꯩꯃꯔꯦꯝꯕꯤ ꯑꯗꯨꯅ ꯑꯁꯨꯝꯅ ꯍꯥꯏꯔꯛꯏ꯫ ꯑꯋꯥ ꯂꯩꯃꯔꯦꯝꯕꯤꯅ, "ꯅꯪꯒꯤ ꯃꯤꯡꯗꯣ ꯀꯔꯤ ꯍꯥꯏꯕ?" ꯊꯕꯥꯇꯣꯟꯅ, "ꯀꯣꯃꯤꯂꯥ ꯍꯥꯏꯕꯅꯤ, ꯂꯩꯃꯔꯦꯝꯕꯤ꯫" ꯑꯋꯥ ꯂꯩꯃꯔꯦꯝꯕꯤꯅ, "ꯅꯪꯒꯤ ꯅꯁꯛꯁꯤ ꯀꯩꯒꯤꯅꯣ ꯑꯁꯨꯛ ꯌꯥꯝꯅ ꯐꯖꯔꯤꯁꯤ? ꯁꯛ ꯐꯖꯅꯕ ꯀꯩ ꯀꯩꯒ ꯆꯥꯒꯦ? ꯅꯪꯅ ꯆꯥꯕꯗꯣ ꯍꯥꯏꯔꯛꯎ, ꯑꯩꯁꯨ ꯆꯥꯒꯦ꯫" ꯊꯕꯥꯇꯣꯟꯅ ꯍꯥꯏꯔꯛꯏ, "ꯑꯋꯥ ꯂꯩꯕꯥꯛꯀꯤ ꯂꯩꯃꯔꯦꯝꯕꯤ, ꯂꯩꯃꯔꯦꯝꯕꯤꯅ ꯑꯩꯕꯨ ꯄꯪꯊꯥꯗ ꯊꯥꯒꯠꯄꯤꯔꯤ꯫ ꯑꯩꯗꯤ ꯊꯣꯏꯗꯣꯛꯄ ꯑꯁꯤꯃ ꯆꯥꯕꯒ ꯂꯩꯖꯗꯦ꯫" ꯑꯋꯥ ꯂꯩꯃꯔꯦꯝꯕꯤꯅ ꯍꯥꯏꯔꯛꯏ, "ꯑꯁꯦꯡꯀꯤꯅꯤ ꯑꯩꯅ ꯍꯥꯏꯔꯤꯕꯁꯤ꯫ ꯑꯋꯥ ꯂꯩꯕꯥꯛꯀꯤ ꯅꯨꯄꯤꯁꯤꯡꯒꯤ ꯃꯔꯛꯇ ꯑꯩꯅ ꯏꯍꯦꯟ ꯍꯦꯜꯂꯤ ꯐꯖꯕ ꯈꯟꯖꯔꯝꯕꯅꯤ꯫ ꯑꯗꯨꯕꯨ ꯅꯪꯕꯨ ꯎꯔꯨꯕꯗꯒꯤ ꯑꯩꯗꯤ ꯑꯥꯗ ꯂꯩꯍꯧꯔꯦ꯫" ꯊꯕꯥꯇꯣꯟ ꯃꯄꯨꯛꯅꯤꯡꯗ ꯈꯜꯂꯤ, "ꯑꯋꯥ ꯅꯨꯄꯤꯁꯤꯡ ꯑꯁꯤꯗꯤ ꯐꯖꯕꯗ ꯉꯥꯎꯏꯗꯅ꯫ ꯐꯔꯦ, ꯑꯩ ꯐꯖꯕꯁꯤꯅ ꯈꯨꯠꯂꯥꯏ ꯑꯣꯏ, ꯑꯋꯥ ꯃꯈꯣꯏꯒꯤ ꯃꯊꯛꯇ ꯂꯥꯟꯖꯪ ꯑꯣꯏꯔꯒꯦ꯫" ꯊꯕꯥꯇꯣꯟ ꯑꯗꯨ ꯉꯥꯏꯍꯥꯛ ꯎꯪꯗꯨꯅ ꯂꯩ꯫ ꯊꯕꯥꯅ ꯎꯪꯗꯨꯅ ꯂꯩꯕ ꯑꯗꯨ ꯎꯔꯨꯔꯦ꯫ ꯑꯋꯥ ꯂꯩꯃꯔꯦꯝꯕꯤ ꯑꯗꯨꯅ ꯊꯕꯥꯇꯣꯟꯗ ꯑꯣꯟꯁꯤꯟꯗꯨꯅ ꯑꯃꯨꯛ ꯑꯁꯨꯝꯅ ꯍꯥꯏꯔꯛꯏ, "ꯀꯩꯗꯧꯔꯦ ꯀꯣꯃꯤꯂꯥ, ꯎꯪꯂꯕꯗꯤ?" ꯊꯕꯥꯇꯣꯟꯅ, "ꯀꯩꯁꯨ ꯇꯧꯗꯦ, ꯂꯩꯃꯔꯦꯝꯕꯤ꯫" ꯑꯋꯥ ꯂꯩꯃꯔꯦꯝꯕꯤꯅ, "ꯍꯌꯦꯡꯗꯤ ꯑꯋꯥ ꯀꯣꯅꯨꯡ ꯑꯁꯤꯗ ꯑꯋꯥ ꯅꯨꯄꯤ ꯃꯈꯩ ꯖꯒꯣꯏ ꯁꯥꯒꯗꯧꯔꯤ꯫ ꯅꯪꯗꯤ ꯖꯒꯣꯏ ꯁꯥꯕ ꯍꯩꯕ꯭ꯔꯥ?" ꯊꯕꯥꯇꯣꯟ ꯖꯒꯣꯏ ꯁꯥꯕ ꯍꯩꯕ꯭ꯔꯥ ꯍꯪꯂꯛꯄ ꯑꯗꯨꯗ ꯃꯁꯥ ꯑꯗꯨ ꯏꯊꯛ ꯊꯛꯀꯠꯂꯤ꯫ ꯊꯕꯥꯇꯣꯟꯅ ꯍꯥꯏꯔꯛꯏ, "ꯀꯔꯝꯕ ꯖꯒꯣꯏꯅꯣ ꯂꯩꯃꯔꯦꯝꯕꯤ? ꯑꯩꯗꯤ ꯂꯥꯏꯔ ꯅꯪꯅ ꯍꯧꯔꯛꯄꯅ ꯄꯤꯛꯂꯤꯉꯩꯗꯒꯤ ꯍꯧꯅ ꯃꯤꯌꯥꯝ ꯇꯤꯟꯕ ꯃꯔꯛꯇ ꯍꯔꯥꯎ ꯀꯨꯝꯍꯩꯁꯨ ꯊꯣꯏꯗꯣꯛꯅ ꯌꯥꯎꯕ ꯐꯪꯖꯗꯦ꯫ ꯑꯗꯨꯅ ꯑꯩꯗꯤ ꯖꯒꯣꯏꯁꯨ ꯍꯩꯇꯤꯌꯦ ꯂꯩꯃꯔꯦꯝꯕꯤ꯫" ꯑꯋꯥ ꯂꯩꯃꯔꯦꯝꯕꯤ ꯑꯗꯨꯅ, "ꯃꯗꯨꯒꯤ ꯑꯣꯏꯔꯦꯀꯣ꯫ ꯁꯤ, ꯑꯩ ꯍꯥꯏꯒꯦꯁꯤ꯫ ꯖꯒꯣꯏꯗꯤ ꯅꯪꯅ ꯁꯥꯗꯕꯗꯤ ꯌꯥꯔꯣꯏ꯫ ꯍꯌꯦꯡ ꯑꯋꯥ ꯃꯤꯌꯥꯝꯗ ꯎꯠꯇꯣꯏꯁꯤ꯫ ꯑꯋꯥ ꯂꯩꯕꯥꯛꯀꯤ ꯂꯩꯃꯔꯦꯝꯕꯤ ꯑꯩꯒꯤ ꯃꯥꯏ ꯅꯪꯅ ꯄꯨꯔꯛꯀꯗꯕꯅꯤ, ꯀꯣꯃꯤꯂꯥ꯫ ꯅꯪꯅ ꯖꯒꯣꯏ ꯁꯥꯕ ꯍꯩꯇꯦ ꯍꯥꯏꯔꯕꯗꯣ, ꯉꯁꯤꯗꯤ ꯖꯒꯣꯏ ꯁꯥꯗꯕ ꯌꯥꯔꯣꯏ꯫ ꯖꯒꯣꯏꯒꯤ ꯑꯣꯖꯥ ꯂꯩꯌꯦ, ꯃꯈꯣꯏꯕꯨ ꯇꯝꯍꯟꯁꯤ꯫ ꯅꯪꯗꯤ ꯂꯩꯃꯔꯦꯝꯕꯤ ꯑꯩꯒꯤ ꯄꯅꯥꯅꯤ꯫ ꯀꯨꯝꯁꯤ ꯆꯍꯤ ꯑꯁꯤꯒꯤ ꯅꯪꯕꯨ ꯂꯩꯃꯔꯦꯝꯕꯤ ꯑꯩꯒꯤ ꯄꯅꯥꯒꯤ ꯖꯒꯣꯏ ꯁꯥꯅꯕ ꯈꯟꯒꯠꯂꯕꯅꯤ꯫" ꯊꯕꯥꯇꯣꯟ ꯑꯗꯨ ꯋꯥ ꯃꯈꯥ ꯇꯥꯕ ꯉꯝꯗ꯭ꯔꯤ꯫ ꯑꯋꯥ ꯂꯩꯃꯔꯦꯝꯕꯤ ꯑꯗꯨꯒꯤ ꯋꯥ ꯑꯗꯨꯗ ꯈꯨꯗꯛ ꯑꯗꯨꯗ ꯖꯒꯣꯏ ꯑꯣꯖꯥ ꯀꯧꯗꯨꯅ ꯊꯕꯥꯇꯣꯟ ꯑꯗꯨ ꯂꯩꯕꯥꯛꯀꯤ ꯖꯒꯣꯏ ꯑꯗꯨ ꯇꯝꯍꯜꯂꯤ꯫ ꯇꯥꯛꯄꯒ ꯍꯩꯕꯒ ꯍꯩꯕꯅ ꯍꯦꯛꯇ ꯍꯟꯖꯤꯜꯂꯛꯏ꯫ ꯈꯖꯤꯛꯇ ꯌꯦꯡꯕꯗ ꯈꯪꯕꯅ ꯍꯦꯛꯇ ꯍꯥꯜꯂꯤ꯫ ꯉꯁꯤ ꯃꯍꯥꯛꯅ ꯁꯥꯔꯤꯕ ꯖꯒꯣꯏ ꯑꯁꯤ ꯅꯨꯄꯤ ꯑꯃꯒ ꯅꯨꯄꯥ ꯑꯃꯒꯅ ꯄꯨꯟꯅ ꯁꯥꯃꯤꯟꯅꯒꯗꯕ ꯖꯒꯣꯏꯅꯤ꯫ ꯄꯥꯈꯪ ꯑꯔꯤꯕ ꯑꯃꯅ ꯂꯩꯁꯥꯕꯤ ꯑꯃꯕꯨ ꯄꯥꯝꯕꯒꯤ ꯀꯣꯏꯇꯥꯟ ꯇꯥꯟꯅꯕ ꯑꯋꯥ ꯂꯩꯕꯥꯛꯀꯤ ꯖꯒꯣꯏ ꯑꯃꯅꯤ꯫ ꯖꯒꯣꯏ ꯑꯁꯤꯒꯤ ꯃꯃꯤꯡꯅ ꯎ ꯁꯨꯏ ꯌꯨ ꯑꯃꯁꯨꯡ ꯗꯣꯃꯤ ꯖꯒꯣꯏ ꯀꯧꯏ꯫ ꯊꯕꯥꯇꯣꯟ ꯑꯗꯨ ꯅꯨꯃꯤꯠ ꯑꯁꯤꯃꯛꯇꯗ ꯖꯒꯣꯏ ꯍꯩꯈ꯭ꯔꯦ꯫ ꯅꯨꯃꯤꯗꯥꯡ ꯋꯥꯏꯔꯝ ꯑꯣꯏꯔꯛꯂꯤ꯫ ꯊꯕꯥꯇꯣꯟ ꯑꯗꯨ ꯀꯣꯅꯨꯡ ꯑꯗꯨꯗ ꯉꯥꯏꯍꯥꯛ ꯂꯩꯔꯝꯂꯒ ꯃꯈꯣꯏꯒꯤ ꯅꯥꯏꯁꯤꯡꯅ ꯂꯩꯕ ꯀꯣꯅꯨꯡꯒꯤ ꯃꯅꯨꯡ ꯑꯗꯨꯗ ꯊꯕꯛ ꯁꯨꯕ ꯃꯌꯥꯝ ꯑꯗꯨꯒꯤ ꯇꯣꯈꯥꯏꯅ ꯂꯩꯕ ꯑꯗꯨꯗ ꯒꯥꯏꯖꯤꯡꯂꯨ ꯑꯃꯗꯤ ꯊꯕꯥ ꯑꯗꯨ ꯂꯩꯔꯦ꯫ ꯊꯕꯥꯅ ꯒꯥꯏꯖꯤꯡꯂꯨ ꯌꯦꯡꯅ ꯑꯁꯨꯝꯅ ꯍꯥꯏꯔꯛꯏ, "ꯒꯥꯏꯖꯤꯡ, ꯍꯧꯖꯤꯛꯇꯤ ꯇꯥꯏꯕꯪ ꯁꯦꯝꯕ ꯃꯄꯨ ꯃꯥꯅ ꯆꯥꯟꯕꯤꯗꯨꯅ ꯑꯩꯈꯣꯏꯕꯨ ꯑꯋꯥ ꯂꯩꯕꯥꯛ ꯑꯁꯤꯗ ꯈꯣꯡ ꯊꯥꯡꯖꯤꯟꯕ ꯐꯪꯍꯜꯂꯤ꯫ ꯑꯋꯥ ꯂꯩꯕꯥꯛꯀꯤ ꯀꯣꯅꯨꯡ ꯑꯁꯤꯗꯁꯨ ꯑꯩꯈꯣꯏꯕꯨ ꯆꯪꯖꯐꯝ ꯄꯤꯔꯤ꯫ ꯃꯁꯤꯒꯤ ꯈꯨꯗꯣꯡꯆꯥꯕ ꯑꯁꯤ ꯑꯩꯈꯣꯏꯅ ꯂꯧꯗꯕ ꯌꯥꯔꯣꯏ꯫ ꯑꯋꯥꯁꯤꯡ ꯑꯁꯤꯅ ꯂꯥꯟꯐꯥ ꯑꯣꯏꯔꯤꯕ ꯃꯩꯇꯩ ꯏꯄꯥ ꯏꯆꯥꯁꯤꯡ ꯑꯗꯨ ꯀꯔꯥꯏꯗ ꯊꯝꯒꯦ ꯍꯥꯏꯕꯗꯨ ꯒꯥꯏꯖꯤꯡꯂꯨ, ꯅꯪꯅ ꯊꯤꯗꯣꯛꯎ꯫ ꯑꯩꯅ ꯖꯒꯣꯏ ꯁꯥꯔꯤꯉꯩ ꯍꯌꯦꯡꯗꯤ ꯑꯋꯥ ꯃꯤꯌꯥꯝ ꯄꯨꯝꯕ ꯑꯗꯨ ꯖꯒꯣꯏꯗ ꯂꯨꯞꯀꯗꯧꯔꯤꯕꯅꯤ꯫ ꯖꯒꯣꯏꯒꯤ ꯏꯔꯩ ꯑꯁꯤꯗ ꯂꯨꯞꯂꯤꯉꯩ ꯑꯩꯈꯣꯏꯅ ꯑꯩꯈꯣꯏꯒꯤ ꯂꯝꯕꯤ ꯑꯗꯨ ꯊꯤꯍꯧꯔꯁꯤ꯫" ꯊꯕꯥꯒꯤ ꯋꯥ ꯑꯗꯨꯗ ꯒꯥꯏꯖꯤꯡꯂꯨꯅ, "ꯏꯇꯥ, ꯑꯋꯥꯁꯤꯡꯒꯤ ꯃꯥꯌꯣꯛꯇ ꯊꯧꯅꯥ ꯐꯅ ꯂꯦꯞꯂꯨꯕ ꯌꯥꯗ꯭ꯔꯤ꯫ ꯍꯩꯅ ꯁꯤꯡꯅ ꯃꯈꯣꯏꯕꯨ ꯌꯦꯡꯈꯤꯁꯤ꯫" ꯊꯕꯥꯇꯣꯟꯅ ꯍꯥꯏꯔꯛꯏ, "ꯃꯗꯨꯃꯛ ꯇꯧꯔꯁꯤ ꯏꯇꯥ꯫ ꯃꯤꯅꯗꯤ ꯍꯦꯜꯍꯜꯂꯣꯏꯁꯤꯀꯣ꯫ ꯑꯩꯈꯣꯏꯅ ꯉꯝꯅꯕ ꯍꯣꯠꯅꯁꯤꯀꯣ꯫ ꯏꯒꯤ ꯈꯣꯡꯒꯨꯜ ꯂꯤꯔꯛꯄꯗ ꯉꯥꯏꯍꯥꯛ ꯃꯤꯀꯨꯞ ꯈꯔ ꯑꯃꯗꯤ ꯃꯈꯣꯏꯒꯤ ꯈꯗꯥꯡ ꯃꯈꯥ ꯊꯥꯅ ꯍꯤꯡꯕ ꯀꯩꯗꯧꯋꯦꯒꯦ?" ꯑꯅꯤ ꯑꯗꯨ ꯑꯗꯨꯝꯅ ꯋꯥꯔꯤ ꯁꯥꯟꯅꯗꯨꯅ ꯑꯍꯤꯡ ꯑꯗꯨꯗ ꯋꯥ ꯀꯌꯥ ꯑꯃꯁꯨ ꯈꯟꯅꯩ꯫ ꯈꯟꯅ ꯈꯟꯅꯗꯨꯅ ꯑꯗꯨꯃꯛ ꯑꯍꯤꯡ ꯑꯗꯨ ꯇꯨꯝꯊꯅꯕ ꯊꯧꯔꯥꯡ ꯇꯧꯈ꯭ꯔꯤ꯫ ꯊꯕꯥꯇꯣꯟꯗꯤ ꯇꯨꯝꯊꯕ ꯌꯥꯗꯦ꯫ ꯂꯤꯛꯂꯥꯏꯈꯣꯝꯕꯒꯤ ꯈꯣꯡꯒꯨꯜ ꯀꯔꯝꯅ ꯂꯤꯔꯨꯒꯅꯤ? ꯑꯁꯨꯝꯅ ꯑꯗꯨꯃꯛ ꯈꯜꯂꯤ꯫ ꯂꯤꯛꯂꯥꯏꯈꯣꯝꯕ ꯑꯗꯨ ꯁꯣꯏꯗꯅ ꯂꯥꯟꯐꯥ ꯑꯣꯏꯗꯨꯅ ꯂꯩꯔꯤꯅꯤ꯫ ꯑꯍꯤꯡ ꯑꯁꯤꯗ ꯀꯔꯝꯅ ꯃꯥꯒꯤ ꯈꯣꯡꯒꯨꯜ ꯑꯗꯨ ꯂꯤꯔꯨꯒꯅꯤ? ꯑꯣꯏꯊꯣꯛꯇꯕꯅꯤ꯫ ꯉꯁꯤꯇꯪ ꯂꯥꯛꯄ ꯃꯍꯥꯛꯅ ꯑꯋꯥ ꯃꯤꯌꯥꯝ ꯑꯁꯤꯅ ꯆꯤꯡꯅꯅꯕ ꯊꯕꯛ ꯇꯧꯕ ꯌꯥꯔꯣꯏ꯫ ꯃꯅꯤꯡ ꯃꯈꯥ ꯇꯝꯕ ꯌꯥꯔꯣꯏ꯫ ꯃꯩꯇꯩꯅꯤ ꯈꯪꯈꯤꯕ ꯊꯣꯛꯂꯨ꯫ ꯃꯤꯀꯨꯞ ꯑꯗꯨꯗ ꯂꯣꯏꯔꯕꯅꯤ꯫ ꯆꯦꯛꯁꯤꯟꯅ ꯇꯧꯔꯤꯕ ꯊꯕꯛ ꯄꯨꯝꯅꯃꯛ ꯑꯁꯤ ꯀꯥꯡꯈꯣꯡ ꯆꯥꯏꯒꯗꯧꯔꯤꯕꯅꯤ꯫ ꯍꯦꯟꯖꯤꯟꯕ ꯁꯥꯖꯠ ꯌꯥꯗ꯭ꯔꯤ꯫ ꯇꯨꯝꯂꯝꯗꯥꯏ ꯑꯗꯨꯗ ꯃꯆꯤꯜꯗ ꯑꯁꯨꯝꯅ ꯁꯣꯜꯂꯤ, "ꯍꯦ ꯏꯕꯨꯙꯧ ꯃꯥꯔꯖꯤꯡ, ꯅꯆꯥꯕꯨ ꯑꯋꯥ ꯂꯩꯕꯥꯛ ꯑꯁꯤꯗ ꯂꯝꯖꯤꯡꯕꯤꯌꯨꯀꯣ꯫ ꯏꯃꯤ ꯑꯣꯏꯅ ꯏꯕꯨꯙꯧ ꯅꯍꯥꯛꯅ ꯑꯋꯥ ꯃꯈꯣꯏꯒꯤ ꯃꯊꯛꯇ ꯉꯝꯍꯟꯕꯤꯌꯨꯀꯣ꯫ ꯍꯦ ꯏꯕꯨꯙꯧ, ꯅꯁꯨ ꯇꯥꯏꯕꯪ ꯑꯣꯏꯕꯤꯒꯤ ꯁꯥꯃꯨ ꯏꯇꯦꯡ ꯄꯥꯡꯕꯤꯌꯨꯀꯣ꯫ ꯍꯟꯕ ꯂꯩꯇ꯭ꯔꯕ ꯊꯧꯅꯥ ꯄꯤꯕꯤꯌꯨꯀꯣ, ꯅꯁꯨ ꯑꯩꯍꯥꯛꯀꯤ꯫" ꯑꯁꯨꯝꯅ ꯊꯕꯥꯇꯣꯟ ꯑꯗꯨ ꯏꯕꯨꯙꯧ ꯃꯥꯔꯖꯤꯡꯗ ꯅꯤꯔꯝꯂꯒ ꯑꯍꯤꯡ ꯈꯣꯝꯂꯦꯟ ꯌꯥꯇꯥꯈ꯭ꯔꯦ꯫ ꯍꯌꯦꯡꯒꯤ ꯅꯨꯃꯤꯠ ꯉꯥꯏꯈ꯭ꯔꯦ꯫ ꯋꯥꯔꯤ ꯑꯁꯤꯒꯤ 34ꯁꯨꯕ ꯁꯔꯨꯛ ꯃꯇꯥꯡ ꯑꯁꯤ ꯂꯣꯏꯖꯔꯤ꯫ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯅ ꯉꯥꯛꯄꯤꯒꯅꯤ꯫ ꯋꯥꯔꯤ ꯑꯁꯤꯒꯤ ꯃꯈꯥ ꯊꯕꯥꯇꯣꯟ ꯑꯃꯗꯤ ꯒꯥꯏꯆꯤꯡꯂꯣꯅ ꯀꯔꯤ ꯀꯔꯤ ꯄꯣꯔꯝ ꯌꯥꯠꯈꯤꯕ ꯍꯥꯏꯕꯗꯨ ꯃꯊꯪꯒꯤ ꯅꯨꯃꯤꯠꯇ ꯃꯌꯥꯝ ꯄꯨꯟꯅ ꯑꯃꯨꯛ ꯉꯥꯏꯃꯤꯟꯅꯔꯁꯤ꯫